ꯂꯩꯁꯅꯥꯅ ꯍꯥꯏꯔꯛꯏ, "ꯀꯔꯤꯒꯨꯝꯕ ꯆꯤꯡꯃꯥꯏꯗ ꯆꯥꯛꯇꯥꯔꯤꯕ ꯂꯝꯍꯨꯏꯁꯤꯡ ꯑꯁꯤꯅ ꯑꯩꯈꯣꯏꯕꯨ ꯊꯦꯡꯅꯈꯤꯕ ꯊꯣꯛꯂꯕ ꯀꯩꯅꯣ ꯇꯧꯒꯗꯣꯏꯁꯤ? ꯏꯇꯥ, ꯆꯦꯜꯍꯧꯔꯁꯤ, ꯊꯋꯥꯏ ꯍꯤꯡꯅꯕ꯫" ꯁꯇꯄ꯭ꯔꯤꯌꯥꯅ ꯍꯥꯏꯔꯛꯏ, "ꯏꯇꯥ, ꯐꯤꯔꯨꯛ ꯈꯨꯝꯕꯤ ꯑꯍꯨꯝ ꯑꯁꯤ ꯀꯤꯗꯨꯅ ꯑꯁꯨꯃꯛ ꯂꯩꯔꯕꯗꯤ ꯌꯥꯔꯔꯣꯏ꯫ ꯂꯝꯍꯨꯏꯁꯤꯅ ꯃꯔꯣꯜ ꯑꯃ ꯁꯣꯏꯔꯣꯏ ꯏꯇꯥ꯫ ꯁꯍꯤꯡ ꯆꯥꯕꯁꯤꯡꯒꯤ ꯋꯥꯈꯜ ꯑꯁꯤ ꯑꯩꯈꯣꯏꯅ ꯎꯕ ꯅꯠꯇꯦ꯫" ꯂꯩꯁꯅꯥꯅ, "ꯑꯗꯨꯗꯤ ꯏꯇꯥ, ꯆꯦꯜꯍꯧꯔꯁꯤ꯫" ꯑꯁꯤ ꯍꯥꯏꯔꯒ ꯃꯈꯣꯏ ꯑꯅꯤ ꯑꯗꯨ ꯑꯁꯣꯡꯕ ꯅꯥꯄꯤ ꯃꯔꯛ ꯑꯗꯨꯗꯒꯤ ꯊꯣꯔꯛꯂꯒ ꯌꯥꯡꯗꯧ ꯂꯝꯕꯤ ꯑꯗꯨꯗ ꯆꯦꯜꯂꯛꯏ꯫ ꯃꯈꯣꯏ ꯑꯅꯤ ꯑꯗꯨ ꯅꯨꯡꯁꯤꯠꯀꯤ ꯃꯃꯥꯡ ꯊꯥꯅ ꯃꯈꯨꯠꯇ ꯊꯥꯎꯃꯩ ꯑꯗꯨ ꯄꯥꯏ, ꯐꯤꯔꯨꯛ ꯈꯨꯝꯕꯤ ꯑꯍꯨꯝ ꯑꯗꯨꯅ ꯂꯩꯔꯤꯕ ꯃꯄꯥ ꯑꯗꯨ ꯇꯝꯅ ꯆꯦꯜꯂꯛꯏ꯫ ꯐꯤꯔꯨꯛ ꯈꯨꯝꯕꯤ ꯑꯍꯨꯝ ꯑꯗꯨꯁꯨ ꯃꯈꯣꯏ ꯑꯅꯤꯗ ꯍꯥꯏꯐꯦꯠ ꯌꯦꯡꯂꯝꯂꯒ ꯃꯐꯝꯗꯨꯗꯒꯤ ꯃꯥꯡꯈ꯭ꯔꯤ꯫ ꯂꯩꯁꯅꯥꯒ ꯁꯇꯄ꯭ꯔꯤꯌꯥꯒ ꯂꯣꯏꯅꯗꯨꯅ ꯃꯌꯨꯝꯗ ꯆꯦꯜꯂꯛꯏ꯫ ꯂꯩꯁꯅꯥ ꯑꯃꯗꯤ ꯁꯇꯄ꯭ꯔꯤꯌꯥ ꯑꯗꯨ ꯁꯣꯔ ꯊꯕꯦꯠ ꯊꯕꯦꯠ ꯍꯣꯟꯕꯗꯤ ꯂꯦꯞꯄ ꯅꯠꯇꯦ꯫ ꯃꯈꯣꯏ ꯑꯅꯤ ꯑꯗꯨ ꯑꯃꯝꯕ ꯃꯔꯛ ꯑꯗꯨꯗ ꯆꯦꯜꯂꯛꯄꯒ ꯀꯔꯤꯒ ꯃꯁꯥ ꯑꯗꯨ ꯄꯣꯞ ꯇꯥꯈ꯭ꯔꯤ꯫ ꯊꯣꯡꯒꯤ ꯄꯣꯔꯣꯜ ꯑꯗꯨ ꯆꯦꯠꯅ ꯂꯣꯟꯁꯤꯟꯈ꯭ꯔꯤ꯫ ꯉꯥꯏꯍꯥꯛ ꯍꯨꯃꯥꯡ ꯍꯟꯗꯣꯛꯂꯒ ꯑꯅꯤ ꯑꯗꯨ ꯆꯥꯛꯈꯨꯝꯗ ꯅꯨꯃꯤꯗꯥꯡꯒꯤ ꯇꯔꯥ ꯊꯣꯡꯅꯕ ꯆꯪꯈ꯭ꯔꯤ꯫ ꯅꯨꯃꯤꯗꯥꯡ ꯑꯊꯦꯡꯕ ꯑꯗꯨꯗ ꯑꯅꯤ ꯑꯗꯨ ꯆꯥꯛ ꯊꯣꯡꯅ ꯊꯣꯡꯅ ꯉꯁꯥꯏ ꯃꯈꯣꯏꯅ ꯊꯦꯡꯅꯈꯤꯕ ꯊꯧꯗꯣꯛꯁꯤꯡ ꯑꯗꯨꯒꯤ ꯃꯔꯝꯗ ꯋꯥꯔꯤ ꯁꯥꯟꯅꯩ꯫ ꯋꯥꯔꯤ ꯁꯥꯅ ꯁꯥꯅ ꯆꯥꯛ ꯂꯣꯏꯁꯤꯜꯂꯛꯄꯒ ꯆꯥꯛ ꯆꯥꯔꯤ꯫ ꯄꯨꯈꯝ ꯑꯃꯠꯇꯗ ꯁꯇꯄ꯭ꯔꯤꯌꯥꯅ ꯍꯥꯏꯔꯛꯏ, "ꯏꯇꯥ, ꯑꯩꯈꯣꯏꯅ ꯉꯁꯥꯏ ꯊꯦꯡꯅꯈꯤꯕ ꯊꯧꯗꯣꯛ ꯑꯗꯨ ꯈꯜꯂꯨꯕꯗ ꯑꯩꯗꯤ ꯀꯤꯕꯨ ꯀꯤꯖꯩ꯫ ꯐꯤꯔꯨꯛ ꯈꯨꯝꯕꯤ ꯑꯍꯨꯝ ꯑꯗꯨ꯫" ꯂꯩꯁꯅꯥꯅ, "ꯏꯇꯥ, ꯃꯈꯣꯏ ꯑꯍꯨꯝꯗꯣ ꯏꯈꯪ ꯈꯪꯍꯧꯗꯅ ꯃꯥꯡꯈꯤꯕꯒꯤ ꯐꯔꯤꯕꯅꯤ꯫ ꯀꯔꯤꯒꯨꯝꯕ ꯃꯈꯣꯏꯅ ꯃꯥꯡꯂꯝꯗꯕ ꯊꯣꯛꯂꯨ, ꯀꯝꯗꯧꯒꯅꯤ ꯏꯇꯥ? ꯀꯩꯅꯣ ꯑꯣꯏꯒꯗꯕꯁꯤ?" ꯁꯇꯄ꯭ꯔꯤꯌꯥꯅ, "ꯂꯝꯍꯨꯏ ꯃꯔꯛꯇꯨꯗ ꯐꯤꯔꯨꯛ ꯈꯨꯝꯕꯤ ꯑꯍꯨꯝ ꯑꯗꯨ ꯈꯪꯗ꯭ꯔꯦꯗ ꯏꯇꯥ꯫" ꯂꯩꯁꯅꯥꯅ, "ꯑꯗꯨ ꯏꯇꯥ, ꯍꯌꯦꯡ ꯑꯩꯗꯤ ꯊꯦꯡꯅ ꯃꯝꯅ ꯍꯟꯕꯗꯣ ꯅꯨꯡꯉꯥꯏꯇꯦ꯫ ꯑꯗꯨꯅ ꯅꯤꯉꯣꯜ ꯂꯥꯛꯄꯗ ꯍꯥꯏꯅꯔꯒ ꯈꯔ ꯉꯟꯇꯥꯅ ꯍꯜꯂꯛꯅꯕ ꯇꯧꯁꯤ꯫" ꯁꯇꯄ꯭ꯔꯤꯌꯥꯅ, "ꯍꯣꯏ ꯏꯇꯥ, ꯑꯗꯨꯅ ꯐꯔꯅꯤ꯫" ꯑꯁꯨꯝꯅ ꯃꯈꯣꯏ ꯑꯅꯤ ꯑꯗꯨ ꯅꯨꯃꯤꯗꯥꯡꯒꯤ ꯇꯔꯥ ꯆꯥꯅ ꯆꯥꯅ ꯋꯥꯔꯤ ꯁꯥꯟꯅꯩ꯫ ꯋꯥꯔꯤ ꯁꯥꯅ ꯁꯥꯅ ꯆꯥꯛꯈꯨꯝꯒꯤ ꯊꯕꯛ ꯏꯪꯈꯥꯡꯁꯤꯡ, ꯂꯨꯈꯥꯛ ꯆꯒꯨꯝꯁꯤꯡ ꯑꯗꯨ ꯆꯥꯏꯔꯤꯕꯁꯤꯡ ꯑꯗꯨ ꯂꯣꯏꯁꯤꯟꯈ꯭ꯔꯦ꯫ ꯑꯅꯤ ꯑꯗꯨ ꯅꯨꯃꯤꯗꯥꯡ ꯑꯗꯨꯗ ꯃꯅꯤꯡꯊꯣꯡ ꯑꯗꯨ ꯍꯥꯡꯗꯣꯛꯂꯒ ꯀꯣꯜ ꯂꯤꯛ ꯐꯦꯡꯅꯕ ꯊꯥꯎꯃꯩ ꯉꯥꯟꯅ ꯊꯥꯟꯗꯨꯅ ꯊꯣꯔꯛꯏ꯫ ꯂꯩꯁꯅꯥꯅ, "ꯏꯇꯥ, ꯅꯪ ꯋꯥꯔꯕꯁꯨ ꯋꯥꯅ ꯑꯀꯤ ꯑꯈꯪ ꯄꯨꯝꯅꯃꯛ ꯊꯥꯗꯣꯛꯇꯨꯅ ꯃꯇꯝ ꯈꯔ ꯑꯃꯗꯤ ꯂꯩꯔꯁꯤꯀꯣ ꯁꯤꯗ꯫" ꯁꯇꯄ꯭ꯔꯤꯌꯥꯅ, "ꯍꯣ ꯏꯇꯥ, ꯀꯔꯤꯒꯤ ꯂꯩꯔꯣꯏ? ꯆꯥꯎꯔꯕ ꯌꯨꯝꯖꯥꯎ ꯑꯁꯤꯒꯤ ꯃꯅꯨꯡꯗ ꯏꯇꯥ ꯃꯊꯟꯇ ꯂꯩꯕꯗꯣ ꯃꯇꯧ ꯀꯔꯝ ꯂꯩꯔꯨꯒꯅꯤ? ꯏꯇꯥꯒꯤꯗꯃꯛ ꯑꯩꯁꯨ ꯂꯩꯔꯤ꯫" ꯑꯁꯨꯝꯅ ꯃꯈꯣꯏ ꯑꯅꯤ ꯑꯗꯨ ꯅꯨꯃꯤꯗꯥꯡ ꯑꯗꯨꯗ ꯀꯣꯟ ꯐꯦꯡꯂꯤꯉꯩ ꯈꯪꯍꯧꯗꯅ ꯌꯨꯝ ꯑꯗꯨꯒꯤ ꯌꯦꯅꯈꯥ ꯑꯗꯣꯝꯗ ꯆ꯭ꯔꯣꯛ ꯆ꯭ꯔꯣꯛ ꯂꯥꯎꯕ, ꯁ꯭ꯔꯣ ꯁ꯭ꯔꯣ ꯂꯥꯎꯕ ꯃꯤ ꯆꯠꯄꯗꯧꯅ ꯃꯈꯣꯜ ꯀꯌꯥ ꯑꯃꯁꯨ ꯇꯥꯔꯛꯏ꯫ ꯑꯅꯤ ꯑꯗꯨ ꯋꯥꯔꯤ ꯁꯥꯟꯅꯔꯝꯕꯗꯒꯤ ꯆꯞ ꯂꯦꯞꯄꯤ, ꯃꯤꯠꯀ ꯃꯤꯠꯀ ꯌꯦꯡꯅꯩ꯫ ꯑꯗꯨꯝꯅ ꯍꯦꯛ ꯌꯦꯡꯅꯕꯒ ꯃꯈꯣꯜ ꯑꯗꯨꯁꯨ ꯑꯃꯨꯛ ꯆꯞ ꯂꯦꯞꯈ꯭ꯔꯤ꯫ ꯂꯩꯁꯅꯥꯅ, "ꯏꯇꯥ, ꯍꯧꯖꯤꯛꯇ ꯇꯥꯈꯤꯕ ꯃꯈꯣꯜ ꯑꯗꯨ ꯌꯦꯅꯈꯥꯗꯣꯝꯗ ꯅꯠꯇ꯭ꯔꯥ?" ꯁꯇꯄ꯭ꯔꯤꯌꯥꯅ, "ꯏꯇꯥ, ꯃꯈꯣꯜꯗꯣ ꯌꯦꯅꯈꯥꯗꯣꯝꯗꯒꯤꯅꯤ꯫ ꯅꯊꯟꯇ ꯂꯩ ꯈꯟꯗꯨꯅ ꯍꯨꯔꯥꯟꯕ ꯆꯪꯂꯕ ꯖꯥꯠꯂꯥ? ꯑꯩꯈꯣꯏ ꯑꯅꯤ ꯁꯨꯔꯦ ꯍꯥꯏꯕꯁꯤ ꯈꯪꯗ꯭ꯔꯕ ꯖꯥꯠꯂꯥ?" ꯂꯩꯁꯅꯥꯅ, "ꯏꯇꯥ, ꯑꯃꯨꯛꯇ ꯌꯦꯡꯁꯤꯕ ꯌꯦꯅꯈꯥꯗꯣꯝꯗ꯫" ꯁꯇꯄ꯭ꯔꯤꯌꯥꯅ, "ꯍꯣꯏ ꯏꯇꯥ꯫" ꯑꯁꯤ ꯍꯥꯏꯔꯒ ꯃꯈꯣꯏ ꯑꯅꯤ ꯑꯗꯨ ꯀꯣꯟ ꯐꯦꯡꯕ ꯂꯣꯏꯕꯒ ꯀꯣꯟꯁꯤꯡ ꯑꯗꯨ ꯀꯣꯜꯂꯨꯞꯇ ꯍꯥꯞꯆꯤꯟꯈ꯭ꯔꯦ ꯆꯥꯛꯈꯨꯝꯒꯤ꯫ ꯑꯗꯨꯒ ꯑꯃꯨꯛ ꯃꯄꯥꯜ ꯌꯦꯅꯈꯥ ꯑꯗꯣꯝꯗ ꯃꯤꯀꯤ ꯂꯥꯏꯀꯤꯗꯕ ꯃꯈꯩ ꯊꯣꯔꯛꯏ꯫ ꯂꯩꯁꯅꯥ ꯌꯦꯅꯈꯥ ꯑꯗꯣꯝꯗ ꯊꯥꯎꯃꯩ ꯑꯗꯨ ꯄꯥꯏꯔꯒ ꯀꯣꯏꯊꯥꯟ ꯊꯥꯟꯗꯨꯅ ꯌꯦꯡꯏ꯫ ꯀꯩꯁꯨ ꯊꯣꯏꯗꯣꯛꯄ ꯑꯍꯦꯟꯕꯗꯤ ꯎꯗꯦ꯫ ꯃꯍꯧꯁꯥꯒꯤ ꯃꯍꯧꯁꯥ ꯌꯦꯅꯈꯥ ꯑꯗꯣꯝꯗ ꯄꯩꯔꯤꯕ ꯎ ꯑꯀꯪꯕ, ꯎꯅꯥ ꯋꯥꯅꯥ ꯑꯀꯪꯕ ꯈꯔ ꯑꯗꯨ ꯅꯠꯇꯅ꯫ ꯑꯁꯣꯝꯗꯅ ꯑꯃꯨꯛ ꯀꯝꯗꯧꯔꯤ? ꯇꯥꯡꯂꯧ ꯂꯩꯅ ꯊꯪꯖꯤꯜꯂꯛꯂꯕ ꯃꯇꯝꯗꯨꯗꯅꯤ ꯂꯩꯕꯥꯛꯂꯩ ꯃꯥꯒꯤ ꯏꯅ ꯀꯨꯞꯂꯕ ꯑꯃꯟꯕ ꯌꯨꯝ ꯑꯗꯨꯒꯤ ꯃꯅꯨꯡꯗꯅꯤ ꯃꯊꯟꯇ ꯃꯤꯡꯁꯦꯜ ꯌꯦꯡꯏ꯫ ꯃꯍꯥꯛꯀꯤ ꯅꯥꯞ ꯑꯗꯨꯗ ꯂꯩ ꯅꯥꯆꯣꯝ ꯑꯃꯁꯨ ꯆꯤꯟꯁꯤꯟꯈ꯭ꯔꯦ꯫ ꯂꯩ ꯅꯥꯆꯣꯝ ꯑꯗꯨ ꯌꯦꯠꯂꯣꯝꯗ ꯑꯃꯨꯛ ꯊꯦꯠꯇꯨꯅ ꯌꯦꯡꯏ꯫ ꯄꯛꯃꯟꯗꯦ ꯍꯥꯏꯗꯨꯅ ꯑꯣꯏꯔꯣꯝꯗ ꯑꯃꯨꯛ ꯊꯦꯠꯇꯨꯅ ꯌꯦꯡꯈ꯭ꯔꯦ꯫ ꯃꯑꯣꯡ ꯃꯑꯣꯡꯅꯤ ꯃꯥꯅ ꯇꯧꯔꯤꯕ ꯑꯗꯨ꯫ ꯃꯤꯡꯁꯦꯜ ꯃꯃꯥꯡ ꯑꯗꯨꯗ ꯊꯥꯎꯃꯩꯒꯤ ꯃꯉꯥꯜ ꯑꯗꯨꯗ ꯃꯌꯦꯛ ꯁꯦꯡꯕꯣꯏ ꯁꯦꯡꯗꯕꯣꯏ ꯌꯦꯡꯏ꯫ ꯃꯤꯡꯁꯦꯜ ꯌꯦꯡꯂꯒ ꯃꯊꯟꯇ ꯅꯤꯡꯉꯝꯗꯕ ꯀꯌꯥ ꯑꯃꯁꯨ ꯐꯥꯎꯖꯩ꯫ ꯂꯩꯕꯥꯛꯂꯩꯅ, "ꯍꯩꯁ, ꯑꯩꯒꯤ ꯎꯟꯁꯥꯁꯤꯕꯨ ꯈꯣꯏꯖꯤꯜꯂꯛꯂꯕ꯭ꯔꯅꯦ ꯇꯧꯔꯤꯁꯤ? ꯄꯪꯈꯨꯏ ꯈꯨꯏꯕꯗꯤ ꯅꯠꯇꯦ ꯇꯧꯔꯤꯕꯁꯤ꯫ ꯑꯩꯗꯤꯅꯦ, ꯎꯟꯁꯥ ꯈꯣꯏꯖꯤꯜꯂꯛꯄꯁꯤꯃꯨꯛ ꯈꯣꯏꯗꯧ ꯁꯥꯎꯒꯠꯄ ꯑꯅꯤ ꯁꯨꯗꯦ꯫ ꯁꯨꯃꯥꯏꯅ ꯑꯩꯕꯨ ꯈꯣꯏꯖꯤꯜꯂꯛꯀꯗꯣꯏꯕ? ꯆꯤꯜꯂꯣꯏꯗ ꯅꯥꯆꯣꯝꯒ ꯑꯃꯠꯇ꯫" ꯑꯁꯤ ꯍꯥꯏꯔꯒ ꯂꯩꯕꯥꯛꯂꯩ ꯃꯍꯥꯛꯀꯤ ꯅꯥꯞꯄꯗ ꯆꯤꯜꯂꯤꯕ ꯅꯥꯆꯣꯝ ꯑꯗꯨ ꯂꯧꯊꯣꯛꯏ꯫ ꯑꯗꯨꯒ ꯃꯈꯣꯡꯅ ꯁꯨꯔꯨ ꯁꯨꯔꯨ ꯅꯩꯊꯠꯈ꯭ꯔꯦ ꯂꯩꯔꯥꯡ ꯅꯥꯆꯣꯝ ꯑꯗꯨ꯫ ꯇꯥꯏꯅꯐꯝ ꯈꯪꯗꯕꯅ ꯂꯩꯕꯥꯛꯂꯩ ꯑꯗꯨ ꯃꯤꯡꯁꯦꯜ ꯑꯗꯨꯁꯨ ꯂꯩꯃꯥꯏꯗ ꯊꯥꯗꯗꯨꯅ ꯑꯃꯨꯛ ꯊꯨꯒꯥꯏꯔꯤ꯫ ꯃꯁꯥꯗ ꯑꯁꯥꯎꯕ ꯀꯌꯥ ꯑꯃꯁꯨ ꯂꯣꯏꯅꯈ꯭ꯔꯦ꯫ ꯂꯩꯕꯥꯛꯂꯩ ꯑꯃꯨꯛ ꯃꯈꯥ ꯇꯥꯔꯛꯏ꯫ "ꯐꯩ, ꯑꯁꯤꯅ ꯍꯦꯛ ꯐꯩ, ꯃꯇꯤꯛ ꯆꯥꯏ꯫ ꯅꯥꯆꯣꯝꯁꯤ ꯅꯩꯍꯠꯀꯦ, ꯃꯤꯡꯁꯦꯜꯁꯨ ꯊꯨꯒꯥꯏꯒꯦ꯫" ꯂꯩꯕꯥꯛꯂꯩ ꯐ꯭ꯔꯤꯡ ꯐ꯭ꯔꯤꯡ ꯆꯣꯡꯏ꯫ ꯃꯁꯥꯗꯨ ꯁꯥꯎꯅꯤꯡꯕꯒꯤ, ꯅꯤꯡꯉꯝꯗꯕꯒꯤ, ꯄꯦꯟꯗꯕꯒꯤ꯫ ꯂꯩꯕꯥꯛꯂꯩꯅ, "ꯀꯥꯟꯅꯔꯣꯏ, ꯃꯤꯡꯁꯦꯜ ꯊꯨꯒꯥꯏꯔꯒ ꯎꯟꯁꯥ ꯈꯨꯏꯕ ꯐꯔꯣꯏ꯫ ꯑꯗꯨꯒꯤ ꯁꯔꯨꯛ ꯈꯣꯏꯗ ꯋꯥ ꯑꯣꯏꯅ ꯁꯥꯟꯅꯕꯅ ꯐꯔꯤ꯫ ꯈꯣꯏꯗ ꯋꯥ ꯈꯛꯇꯒ ꯅꯠꯇꯦ, ꯅꯍꯥ ꯑꯣꯏꯅꯕ ꯂꯥꯏꯔꯣꯟ ꯇꯤꯂꯣꯟ ꯀꯌꯥ ꯑꯃꯁꯨ ꯁꯥꯟꯅꯔꯒꯦ꯫" ꯑꯁꯤ ꯍꯥꯏꯔꯒ ꯂꯩꯕꯥꯛꯂꯩ ꯅꯨꯃꯤꯗꯥꯡ ꯑꯗꯨꯗ ꯃꯥꯒꯤ ꯈꯣꯏꯗ ꯋꯥ ꯑꯗꯨ ꯁꯥꯟꯅꯅꯕ ꯊꯧꯔꯥꯡ ꯇꯧꯔꯛꯏ꯫ ꯂꯩꯕꯥꯛꯂꯩꯅ, "ꯍꯥꯏ ꯑꯉꯥꯡ ꯅꯋꯥ, ꯇꯦꯡꯃꯔꯥꯕ, ꯀꯨꯝꯊꯔꯛꯎ, ꯀꯗꯥꯏꯗ ꯂꯩꯒꯦ? ꯅꯁꯤꯟ ꯁꯤꯟꯊꯥ ꯄꯤꯒꯦ꯫ ꯈꯨꯜ ꯂꯩꯀꯥꯏ ꯑꯁꯤꯗ ꯈ꯭ꯋꯥꯏꯗꯒꯤ ꯍꯦꯟꯅ ꯃꯁꯛ ꯐꯖꯕꯤ ꯆꯅꯨ ꯅꯤꯉꯣꯜ ꯑꯗꯨꯒꯤ ꯃꯌꯨꯝꯗ ꯆꯠꯂꯨ꯫ ꯏꯅꯛ ꯅꯛꯅꯁꯨ ꯂꯩꯔꯤꯕ ꯂꯩꯁꯅꯥꯒꯤ ꯃꯌꯨꯝꯗ꯫ ꯑꯗꯨꯒ ꯃꯈꯣꯏꯗ ꯅꯊꯧ ꯇꯧꯔꯨꯁꯨ꯫ ꯉꯔꯥꯡ ꯅꯍꯥꯟꯒꯤꯗꯧꯅ ꯃꯤꯅ ꯉꯝꯍꯜꯂꯒ ꯂꯥꯛꯀꯅꯨꯀꯣ꯫ ꯃꯥꯒꯤ ꯊꯋꯥꯏ ꯃꯤꯔꯦꯜ ꯑꯗꯨ ꯆꯤꯡꯅꯕ ꯍꯣꯠꯅꯧ꯫ ꯃꯥꯕꯨ ꯁꯣꯔ ꯁꯠꯇꯨꯅ ꯍꯥꯠꯅꯕ ꯊꯧꯔꯥꯡ ꯇꯧꯔꯣ꯫ ꯃꯥꯗ ꯅꯠꯇꯦꯅꯦ, ꯂꯩꯀꯥꯏ ꯑꯁꯤꯗ ꯂꯩꯔꯤꯕ ꯅꯍꯥ ꯈꯨꯗꯤꯡ, ꯃꯔꯨ ꯑꯣꯏꯅ ꯆꯅꯨ ꯅꯤꯉꯣꯜꯁꯤꯡ, ꯃꯈꯣꯏꯁꯤꯡꯒꯤ ꯁꯣꯔ ꯑꯗꯨ ꯊꯠꯅꯕ ꯍꯣꯠꯅꯔꯁꯤ꯫ ꯃꯈꯣꯏꯕꯨ ꯁꯣꯔ ꯊꯠꯄꯅ ꯑꯩꯒꯤ ꯑꯃꯠꯇ ꯉꯥꯏꯔꯕ ꯎꯄꯥꯏꯅꯤ꯫" ꯑꯉꯥꯡ ꯐꯠꯇꯕ ꯑꯗꯨ ꯌꯨꯝ ꯑꯗꯨꯒꯤ ꯌꯥꯡꯂꯦꯟꯗꯨꯗꯒꯤ ꯌꯣꯡꯗꯧꯅ ꯐꯜ ꯂꯥꯎꯅ ꯆꯣꯡꯊꯔꯛꯏ꯫ ꯑꯗꯨꯒ ꯂꯩꯕꯥꯛꯂꯩꯅ ꯍꯥꯏꯔꯤꯕꯁꯤꯡ ꯑꯗꯨ ꯑꯃꯠꯇ ꯆꯤꯊꯗꯅ ꯄꯨꯛꯅꯤꯡ ꯆꯪꯅ ꯇꯥꯔꯤ꯫ ꯑꯉꯥꯡ ꯐꯠꯇꯕ ꯑꯗꯨ ꯂꯝꯌꯥꯏ ꯑꯗꯨꯗ ꯈꯨꯔꯨ ꯈꯨꯗꯛ ꯀꯨꯟ ꯁꯟ ꯁꯥꯗꯨꯅ ꯀꯣꯏꯆꯠ ꯆꯠꯂꯤ ꯂꯩꯕꯥꯛꯂꯩꯒꯤ ꯑꯀꯣꯏꯕ ꯑꯗꯨꯗ꯫ ꯑꯗꯨꯒ ꯂꯩꯕꯥꯛꯂꯩꯅ ꯍꯥꯏꯔꯤꯕꯁꯤꯡ ꯑꯗꯨ ꯃꯨꯟꯅ ꯂꯣꯏꯅꯃꯛ ꯇꯥꯁꯤꯟꯈ꯭ꯔꯦ꯫ ꯂꯩꯕꯥꯛꯂꯩꯅ ꯑꯃꯨꯛ ꯃꯈꯥ ꯇꯥꯔꯛꯏ꯫ "ꯁꯣꯏꯔꯦ, ꯑꯩꯒꯤ ꯋꯥꯁꯦ ꯁꯣꯏꯔꯦ꯫ ꯂꯩꯁꯅꯥꯒꯤ ꯁꯣꯔ ꯁꯠꯇꯨꯅ ꯍꯥꯠꯄ ꯌꯥꯗ꯭ꯔꯤ꯫ ꯃꯥꯗꯤ ꯑꯩꯒꯤ ꯊꯕꯛ ꯑꯃꯒꯤ ꯈꯨꯠꯂꯥꯏ ꯑꯣꯏꯅ ꯁꯤꯖꯤꯟꯅꯒꯗꯕꯁꯨ ꯂꯩꯔꯤ꯫ ꯃꯥ ꯑꯃ ꯍꯦꯛꯇ ꯁꯣꯔ ꯁꯠꯇꯨꯅ ꯍꯥꯠꯄ ꯍꯥꯏꯕꯁꯤ ꯑꯩꯒꯤ ꯊꯕꯛ ꯊꯧꯔꯝꯗ ꯁꯣꯏꯗꯅ ꯀꯥꯏꯒꯅꯤ꯫ ꯑꯗꯨꯅ ꯈꯣꯡꯊꯥꯡꯁꯤ ꯍꯧꯖꯤꯛꯃꯛꯀꯤꯗꯤ ꯇꯍꯥ ꯇꯍꯥ ꯂꯧꯈꯠꯄ ꯆꯨꯝꯂꯣꯏ꯫ ꯃꯇꯝ ꯈꯔ ꯌꯦꯡꯈꯤꯕ ꯇꯥꯏ꯫" ꯑꯉꯥꯡ ꯐꯠꯇꯕꯗꯨꯅ, "ꯑꯗꯨꯗꯤ ꯀꯅꯥ ꯍꯥꯠꯂꯣ ꯍꯥꯏꯔꯤꯕꯅꯣ?" ꯂꯩꯕꯥꯛꯂꯩꯅ, "ꯈꯨꯡꯒꯪ ꯑꯁꯤꯗ ꯂꯩꯕꯤ ꯑꯩꯈꯣꯏꯒꯤ ꯃꯈꯥꯔꯣꯝ ꯊꯪꯕꯁꯤꯗ ꯀꯦꯕꯤ ꯍꯥꯏꯅ ꯑꯃ ꯂꯩꯕꯅꯤ꯫ ꯃꯍꯥꯛꯄꯨ ꯁꯣꯔ ꯊꯠꯇꯨꯅ ꯍꯥꯠꯂꯨ꯫ ꯃꯥꯒꯤ ꯁꯣꯔ ꯑꯗꯨ ꯑꯩꯒꯤ ꯏꯁꯥꯗ ꯆꯤꯡꯁꯤꯜꯂꯕꯗꯤ ꯑꯩꯒꯤ ꯄꯨꯟꯁꯤ ꯑꯁꯤ ꯍꯦꯟꯅ ꯁꯥꯡꯗꯣꯛꯀꯗꯕꯅꯤ꯫ ꯑꯗꯨꯒ ꯑꯩꯒꯤ ꯈꯣꯏꯖꯤꯜꯂꯝꯕ ꯎꯟꯁꯥꯁꯤꯡ ꯑꯁꯤ ꯁꯣꯏꯗꯅꯃꯛꯀꯤ ꯐꯔꯒꯅꯤ꯫ ꯂꯣꯏꯅꯃꯛ ꯆꯞꯇꯤꯡ ꯇꯤꯡꯂꯒꯅꯤ꯫ ꯆꯠꯂꯣ, ꯍꯥꯏꯒꯨꯝꯕꯗꯅ ꯄꯟꯊꯔꯒꯅꯨ꯫ ꯀꯤꯕꯤ ꯍꯣꯏꯗ ꯆꯠꯂꯣ, ꯃꯍꯥꯛꯄꯨ ꯁꯣꯔ ꯊꯠꯂꯨꯆꯣ, ꯉꯥꯏꯔꯕꯅꯤꯀꯣ꯫" ꯑꯁꯨꯝꯅ ꯌꯥꯊꯪ ꯐꯪꯂꯕꯗ ꯍꯥꯏꯕ ꯏꯟꯕ ꯑꯉꯥꯡꯒꯨꯝ ꯑꯉꯥꯡ ꯐꯠꯇꯕ ꯑꯗꯨ ꯂꯩꯕꯥꯛꯂꯩꯒꯤ ꯊꯧꯗꯥ ꯄꯨꯗꯨꯅ ꯀꯦꯕꯤꯕꯨ ꯍꯥꯠꯄ ꯆꯠꯈ꯭ꯔꯦ꯫ ꯂꯩꯕꯥꯛꯂꯩ ꯑꯗꯨ ꯉꯥꯏꯉꯝ ꯁꯤꯡꯉꯝꯗꯅ ꯑꯉꯥꯡ ꯐꯠꯇꯕꯗꯨꯅ ꯆꯠꯈꯤꯕ ꯃꯥꯏꯀꯩ ꯑꯗꯨ ꯌꯦꯡꯗꯨꯅ ꯂꯩꯍꯧꯔꯤ꯫ ꯀꯣꯟꯊꯣꯡ ꯊꯣꯡꯒꯥꯜ ꯑꯃꯠꯇ ꯁꯣꯏꯅꯗ ꯑꯗꯨꯃꯛ ꯂꯥꯛꯏ꯫ ꯇꯥꯡꯂꯧ ꯂꯩꯅ ꯊꯦꯡꯖꯤꯜꯂꯛꯂꯕ ꯃꯇꯝ ꯑꯗꯨꯗ ꯀꯦꯕꯤ ꯑꯗꯨ ꯁꯪꯒꯣꯏ ꯑꯗꯨꯗ ꯐꯤ ꯁꯥꯔꯤ꯫ ꯐꯤꯁꯥꯀꯣꯜ ꯃꯊꯛ ꯑꯗꯨꯗ ꯐꯝꯗꯨꯅ ꯀꯦꯕꯤꯗꯤ ꯋꯥꯏ ꯀꯧꯕ ꯑꯃꯠꯇ ꯍꯥꯏꯗꯦ, ꯆꯔꯩ ꯐꯤꯌꯧ ꯀꯩꯔꯥꯛ ꯊꯥꯔꯤ꯫ ꯀꯦꯕꯤꯒꯤ ꯃꯃꯥ ꯏꯟꯗꯨ ꯑꯗꯣ ꯃꯄꯥꯜꯗ ꯊꯣꯔꯛꯏ ꯁꯪꯒꯣꯏ ꯑꯗꯨꯗ꯫ ꯑꯗꯨꯒ ꯀꯦꯕꯤꯕꯨ ꯌꯦꯡꯅ ꯑꯁꯨꯝꯅ ꯍꯥꯏꯔꯛꯏ ꯏꯟꯗꯨꯅ, "ꯏꯃꯥꯒꯤ ꯏꯕꯦꯝꯃ, ꯂꯥꯛꯎꯗꯅ, ꯊꯦꯡꯉꯦꯅꯦ ꯇꯧꯔꯤꯁꯤ꯫ ꯇꯨꯝꯅꯕ ꯇꯧꯔꯁꯤ꯫ ꯍꯌꯦꯡ ꯉꯟꯅ ꯍꯧꯒꯠꯂꯒ ꯑꯃꯨꯛ ꯁꯥꯔꯣ ꯀꯩꯗꯧꯒꯦ?" ꯀꯦꯕꯤꯅ, "ꯏꯃꯥ, ꯉꯁꯤ ꯑꯍꯤꯡꯁꯦ ꯐꯤꯁꯦ ꯂꯣꯏꯁꯤꯟꯗꯕ ꯌꯥꯗꯕꯅꯤ꯫ ꯂꯣꯏꯁꯨ ꯂꯣꯏꯔꯛꯀꯗꯧꯔꯦ꯫ ꯍꯌꯦꯡ ꯏꯅꯦ ꯗꯥꯖꯨꯃꯇꯤꯅ ꯀꯩꯊꯦꯜ ꯀꯥꯕ ꯅꯪꯅꯕ ꯄꯤꯒꯗꯕꯅꯤ꯫ ꯑꯗꯨꯅ ꯂꯣꯏꯗꯕ ꯌꯥꯗꯦ ꯏꯃꯥ꯫ ꯏꯃꯥ ꯇꯨꯝꯒꯦꯁꯨ ꯇꯨꯝꯕꯤꯔꯝꯃꯣ꯫ ꯅꯆꯥꯗꯤ ꯉꯥꯏꯍꯥꯛ ꯂꯩꯍꯧꯈꯤꯒꯦ꯫ ꯀꯨꯏꯔꯛꯂꯣꯏꯗ ꯏꯃꯥ꯫" ꯏꯟꯗꯨꯅ, "ꯑꯣ, ꯐꯔꯦ ꯐꯔꯦ, ꯀꯨꯏꯔꯔꯣꯏ ꯍꯥꯏꯔꯕꯅꯤꯅ ꯁꯥꯕꯨ ꯊꯨꯅ ꯂꯣꯏꯁꯤꯜꯂꯣꯀꯣ꯫ ꯂꯣꯏꯕꯒ ꯏꯃꯨꯡꯗ ꯆꯪꯉꯛꯎ꯫ ꯑꯗꯣ ꯊꯣꯡꯁꯦ ꯉꯥꯁꯤꯟꯕꯤꯔꯝꯂꯒꯦ꯫ ꯏꯃꯥꯗꯤ ꯃꯤꯠꯂꯨ ꯑꯅꯤ ꯑꯁꯤ ꯂꯨꯝꯊꯔꯛꯂꯤ꯫ ꯌꯥꯗ꯭ꯔꯦ, ꯇꯨꯝꯕ ꯆꯪꯉꯒꯦꯀꯣ꯫" ꯀꯦꯕꯤꯅ, "ꯍꯣꯏ ꯏꯃꯥ꯫" ꯏꯟꯗꯨꯗꯤ ꯏꯃꯨꯡꯗ ꯇꯨꯝꯕ ꯆꯪꯈ꯭ꯔꯦ꯫ ꯀꯦꯕꯤ ꯐꯤꯁꯥꯀꯣꯜ ꯑꯗꯨꯗ ꯃꯊꯟꯇꯅꯤ ꯐꯤ ꯁꯥꯔꯤꯕ ꯑꯗꯨ꯫ ꯁꯣꯝꯗꯅ ꯑꯃꯨꯛ ꯀꯝꯗꯧꯔꯤ? ꯂꯩꯁꯅꯥ ꯑꯃꯗꯤ ꯁꯇꯄ꯭ꯔꯤꯌꯥ ꯌꯦꯅꯈꯥꯗꯣꯝꯗ ꯊꯥꯎꯃꯩ ꯑꯗꯨ ꯄꯥꯏꯗꯨꯅ ꯌꯦꯅꯈꯥꯗꯨꯗ ꯀꯅꯥ ꯀꯅꯥ ꯂꯩ ꯀꯣꯏꯊꯤ ꯊꯤꯕꯁꯨ ꯐꯪꯗ꯭ꯔꯤ꯫ ꯑꯅꯤ ꯑꯗꯨ ꯃꯅꯤꯡꯊꯣꯡ ꯑꯗꯣꯝꯗ ꯍꯧꯖꯤꯛꯇꯤ ꯆꯪꯉꯛꯏ꯫ ꯑꯅꯤ ꯑꯗꯨ ꯏꯆꯨꯝ ꯆꯨꯝꯅ ꯅꯨꯡꯁꯤꯠ ꯁꯤꯠꯄꯗ ꯎꯅꯥ ꯂꯦꯡꯂꯕꯣꯏꯇ ꯅꯤꯡꯈ꯭ꯔꯦ꯫ ꯏꯃꯨꯡꯗꯨꯗ ꯑꯃꯨꯛ ꯆꯪꯂꯒ ꯇꯨꯝꯅꯕ ꯊꯧꯔꯥꯡ ꯇꯧꯔꯤ꯫ ꯂꯩꯁꯅꯥꯅ ꯍꯥꯏꯔꯛꯏ, "ꯏꯇꯥ, ꯌꯦꯅꯈꯥꯗꯁꯨ ꯀꯅꯥꯃꯠꯇ ꯂꯩꯕꯁꯨ ꯎꯗ꯭ꯔꯤ꯫ ꯍꯨꯔꯥꯟꯕ ꯆꯪꯂꯝꯕ ꯑꯣꯏꯔꯕꯁꯨ, ꯆꯪꯕꯨ ꯆꯪꯂꯝꯂꯕꯗꯤ ꯉꯁꯥꯏꯗꯒꯤ ꯑꯩꯈꯣꯏꯅ ꯊꯤꯔꯤꯕꯗꯣ ꯁꯣꯏꯗꯅ ꯐꯪꯒꯗꯕꯅꯤ꯫ "ꯑꯗꯨꯒꯤ ꯁꯔꯨꯛ ꯏꯇꯥ, ꯍꯌꯦꯡ ꯉꯟꯇꯥꯅ ꯍꯧꯒꯠꯅꯕ ꯇꯨꯝꯅꯕ ꯇꯧꯔꯁꯤ꯫" ꯁꯇꯄ꯭ꯔꯤꯌꯥꯅ, "ꯍꯣꯏ ꯏꯇꯥ, ꯑꯗꯣ ꯑꯁꯨꯛ ꯊꯦꯡꯂꯕ ꯃꯇꯝ ꯑꯁꯤꯗ ꯐꯤꯁꯥꯀꯣꯜꯒꯤ ꯃꯈꯣꯜ ꯑꯃ ꯇꯥꯔꯤꯕꯁꯤ ꯑꯣꯟꯊꯣꯛꯅꯁꯨ ꯅꯨꯡꯁꯤꯈ꯭ꯔꯦꯗ꯫" ꯂꯩꯁꯅꯥꯅ, "ꯏꯇꯥ, ꯑꯩꯈꯣꯏꯒꯤ ꯃꯈꯥꯔꯣꯝ ꯑꯁꯤꯗ ꯃꯃꯥ ꯃꯆꯥꯗ ꯂꯩꯖꯕꯤ, ꯑꯩꯒꯤ ꯆꯍꯤ ꯂꯦꯡꯒꯥ ꯃꯥꯟꯅꯕꯤ ꯀꯦꯕꯤ ꯍꯥꯏꯗꯅ ꯑꯃ ꯂꯩꯌꯦ꯫ ꯍꯣꯠꯅꯕ ꯌꯥꯝꯅ ꯀꯜꯂꯤ꯫ ꯃꯥꯅ ꯐꯤ ꯁꯥꯕꯒꯤ ꯐꯤꯁꯥꯀꯣꯜ ꯃꯈꯣꯜꯅꯤ ꯏꯇꯥ꯫" ꯁꯇꯄ꯭ꯔꯤꯌꯥꯅ, "ꯈꯪꯗ꯭ꯔꯦꯗ ꯏꯇꯥ, ꯄꯨ ꯄꯥꯡ ꯁꯨꯗꯕ ꯑꯩꯈꯣꯏꯒꯤ ꯏꯔꯥꯏꯕꯛꯁꯤ꯫ ꯑꯗꯨꯕꯨ ꯏꯇꯥ, ꯍꯣꯠꯅꯕꯗꯤ ꯂꯦꯞꯄ ꯌꯥꯗꯦ, ꯃꯇꯤꯛ ꯆꯥꯕ ꯃꯥꯏ ꯄꯥꯛꯄ ꯑꯃ ꯑꯣꯏꯅꯕ꯫" ꯑꯁꯨꯝꯅ ꯑꯅꯤ ꯑꯗꯨ ꯋꯥꯔꯤ ꯁꯥꯅ ꯁꯥꯅ ꯇꯨꯝꯊꯈ꯭ꯔꯦ꯫ ꯃꯇꯝꯅꯗꯤ ꯑꯁꯨꯃꯛ ꯍꯧꯖꯤꯟꯈꯤ꯫ ꯀꯦꯕꯤꯒꯤ ꯐꯤꯁꯥꯀꯣꯜ ꯃꯈꯣꯜ ꯑꯗꯨꯅ ꯅꯥꯎꯁꯨꯝ ꯑꯣꯏ ꯑꯊꯦꯡꯕ ꯑꯍꯤꯡ ꯑꯗꯨꯗ ꯃꯈꯣꯏ ꯑꯅꯤ ꯑꯗꯨ ꯑꯗꯨꯃꯛ ꯇꯨꯝꯊꯈ꯭ꯔꯦ꯫ ꯇꯥꯡꯂꯧ ꯂꯩꯅ ꯊꯦꯡꯖꯤꯜꯂꯛꯂꯕ ꯑꯍꯤꯡ ꯅꯣꯡꯌꯥꯏ ꯆꯕꯨꯛ ꯑꯗꯨꯃꯛꯇꯗꯅꯤ ꯐꯤꯁꯥꯀꯣꯜꯗ ꯐꯤ ꯁꯥꯔꯤꯕꯤ ꯀꯦꯕꯤ ꯑꯗꯨ ꯃꯃꯤꯠ ꯑꯅꯤ ꯑꯗꯨ ꯈ꯭ꯔꯞ ꯈ꯭ꯔꯞ ꯆꯤꯡꯉꯛꯏ꯫ ꯉꯥꯏꯍꯥꯛꯇꯤ ꯎꯏꯗꯨꯅ ꯂꯩꯈ꯭ꯔꯦ꯫ ꯃꯇꯝ ꯑꯁꯤꯃꯛꯇꯗ ꯃꯍꯥꯛꯅ ꯐꯤ ꯁꯥꯔꯤꯕ ꯁꯪꯒꯣꯏ ꯃꯊꯛꯇꯨꯗꯒꯤ ꯑꯉꯥꯡ ꯐꯠꯇꯕ ꯑꯗꯨ ꯀꯨꯝꯊꯔꯛꯏ꯫ ꯌꯨꯝꯕꯤ ꯑꯃꯗ ꯌꯣꯡꯗꯧꯅ ꯅꯞ ꯅꯞꯇꯨꯅ ꯀꯨꯝꯊꯔꯛꯏ꯫ ꯑꯗꯨꯒ ꯃꯈꯣꯜꯗꯤ ꯊꯣꯛꯇ ꯇꯨꯃꯤꯟꯅ ꯁꯟ ꯁꯥꯗꯨꯅ ꯐꯤꯁꯥꯀꯣꯜꯒꯤ ꯃꯅꯥꯛꯇ ꯀꯦꯕꯤꯅ ꯂꯩꯔꯤꯕ ꯃꯄꯥ ꯑꯗꯨꯗ ꯆꯪꯉꯛꯏ꯫ ꯀꯦꯕꯤꯕꯨ ꯆꯥꯗꯣꯏꯈꯩ ꯃꯨꯟꯅ ꯌꯦꯡꯈ꯭ꯔꯦ꯫ ꯑꯉꯥꯡ ꯐꯠꯇꯕꯗꯨꯅ ꯊꯥꯎꯃꯩ ꯄꯨꯗꯣꯟ ꯊꯥꯜꯂꯤꯕ ꯑꯗꯨ ꯂꯪꯈꯥꯏꯗꯨꯅ ꯃꯨꯊꯠꯈ꯭ꯔꯦ꯫ ꯁꯪꯒꯣꯏ, ꯁꯨꯃꯥꯡ, ꯃꯥꯡꯒꯣꯜ ꯑꯍꯨꯝꯃꯛ ꯑꯗꯨ ꯄꯨꯡꯃꯝ ꯃꯝꯃꯤ꯫ ꯄꯨꯗꯣꯜ ꯊꯨꯒꯥꯏꯔꯦ ꯍꯥꯏꯕꯗꯤ ꯀꯦꯕꯤꯒꯤ ꯃꯁꯥꯗꯤ ꯈꯪꯕ ꯅꯠꯇꯦ꯫ ꯀꯦꯕꯤꯗꯤ ꯐꯤꯁꯥꯀꯣꯜ ꯃꯊꯛ ꯑꯗꯨꯗ ꯃꯃꯤꯠ ꯑꯅꯤ ꯑꯗꯨ ꯈ꯭ꯔꯞ ꯈ꯭ꯔꯞ ꯆꯤꯡꯗꯨꯅ ꯅꯤꯡꯉꯥꯏꯗꯅ ꯋꯥꯃꯟꯕꯗꯒꯤ ꯇꯨꯝꯊꯈ꯭ꯔꯦ꯫ ꯃꯇꯝ ꯑꯗꯨꯗ ꯌꯦꯅꯈꯥꯗꯨꯗ ꯍꯧꯗꯣꯡ ꯀꯞꯄꯒꯤ ꯃꯈꯣꯜ ꯑꯃ ꯇꯥꯔꯛꯏ꯫ ꯍꯧꯗꯣꯡ ꯀꯞꯄꯒꯤ ꯃꯈꯣꯜ ꯑꯗꯨ ꯇꯥꯕꯗ ꯀꯦꯕꯤ ꯑꯗꯨ ꯇꯨꯝꯂꯝꯕꯗꯒꯤ ꯃꯤꯀꯞ ꯊꯣꯔꯛꯏ꯫ ꯃꯍꯥꯛꯅ ꯃꯤꯀꯞ ꯊꯣꯔꯛꯄꯗ ꯃꯍꯥꯛꯀꯤ ꯑꯀꯣꯏꯕ ꯑꯗꯨ ꯄꯨꯡꯃꯝ ꯃꯝꯗꯨꯅ ꯂꯩꯔꯝꯃꯤ꯫ ꯉꯁꯥꯏꯋꯥꯏ ꯊꯥꯎꯃꯩ ꯄꯨꯗꯣꯟ ꯊꯥꯟꯗꯨꯅ ꯂꯩꯔꯝꯕ ꯑꯗꯨ ꯍꯧꯖꯤꯛꯇꯤ ꯂꯩꯔꯝꯗ꯭ꯔꯤ꯫ ꯀꯦꯕꯤꯅ, "ꯑꯁ, ꯄꯨꯗꯣꯟꯁꯤ ꯊꯥꯎ ꯂꯣꯏꯈꯤꯗꯨꯅ ꯃꯨꯠꯈ꯭ꯔꯕ ꯖꯥꯠꯂꯥ? ꯑꯩꯕꯨ ꯉꯁꯥꯏ ꯊꯥꯎ ꯐꯅꯌꯥꯝꯗꯤ ꯍꯥꯟꯈꯤꯕꯅꯤꯗ꯫" ꯑꯁꯨꯝꯅ ꯄꯨꯗꯣꯟ ꯑꯗꯨ ꯀꯔꯥꯏꯗ ꯂꯩꯒꯦ ꯍꯥꯏꯗꯨꯅ ꯀꯣꯏꯊꯤ ꯊꯤꯕ ꯍꯧꯔꯛꯏ꯫ ꯅꯧꯅ ꯑꯃꯨꯛ ꯊꯥꯎ ꯍꯥꯟꯗꯨꯅ ꯃꯩ ꯆꯨꯈꯠꯀꯦ ꯍꯥꯏꯗꯨꯅ ꯏꯈꯪ ꯈꯪꯍꯧꯗꯅ ꯑꯃꯝꯕ ꯃꯔꯛ ꯑꯗꯨꯗ ꯀꯦꯕꯤ ꯑꯗꯨ ꯃꯤꯠ ꯑꯔꯪꯕ ꯑꯅꯤꯈꯛ ꯑꯃꯝꯕ ꯃꯔꯛꯇꯒꯤ ꯃꯉꯣꯟꯗ ꯆꯥꯗꯣꯏꯈꯩ ꯃꯨꯟꯅ ꯌꯦꯡꯗꯨꯅ ꯂꯩꯕ ꯑꯗꯨ ꯃꯍꯥꯛꯅ ꯎꯔꯛꯂꯤ꯫ ꯍꯦꯛ ꯌꯦꯡꯕꯗ ꯑꯀꯤꯕ ꯐꯥꯎꯏ꯫ ꯑꯗꯨꯕꯨ ꯀꯔꯤꯁꯨ ꯈꯟꯖꯤꯜꯂꯨꯕ ꯇꯧꯗ ꯉꯁꯥꯏ ꯍꯧꯗꯣꯡꯁꯨ ꯈꯣꯡꯈꯤꯕ ꯑꯗꯨꯗ ꯍꯧꯗꯣꯡ ꯑꯣꯏꯔꯕꯣꯏ ꯅꯤꯡꯈ꯭ꯔꯦ꯫ ꯍꯧꯗꯣꯡ ꯑꯁꯤꯅ ꯃꯉꯣꯟꯗ ꯆꯥꯗꯣꯏꯈꯣꯏ ꯌꯦꯡꯂꯤꯕꯁꯤ ꯀꯔꯤꯒꯤꯅꯣ ꯈꯜꯂꯤ꯫ ꯀꯔꯤꯃꯠꯇ ꯅꯥꯆꯨꯡꯗ ꯀꯦꯕꯤ ꯑꯗꯨ ꯑꯃꯝꯕ ꯑꯗꯨꯗ ꯃꯥ ꯃꯥꯗꯨꯅ ꯄꯨꯗꯣꯟ ꯊꯥꯎꯃꯩ ꯑꯗꯨ ꯐꯪꯂꯕꯗꯤ ꯍꯥꯏꯗꯨꯅ ꯀꯣꯏꯊꯤ ꯊꯤꯔꯤ꯫ ꯑꯗꯨꯕꯨ ꯄꯨꯗꯣꯟ ꯊꯥꯎꯃꯩ ꯑꯗꯨꯗꯤ ꯐꯪꯕ ꯀꯧꯕ ꯂꯩꯇꯦ꯫ ꯄꯨꯗꯣꯟ ꯀꯣꯏꯊꯤ ꯊꯤꯔꯤꯉꯩ ꯃꯆꯤꯜ ꯑꯗꯨꯗ ꯑꯁꯨꯝꯅꯁꯨ ꯁꯣꯜꯂꯤ, "ꯃꯁꯤꯒꯤ ꯍꯧꯗꯣꯡꯁꯤ ꯃꯇꯥ ꯑꯃꯅꯤꯅꯤ꯫ ꯃꯁꯤ ꯂꯦꯡꯗꯕ ꯃꯈꯩ ꯑꯩꯉꯣꯟꯗ ꯃꯨꯟꯅ ꯌꯦꯡꯗꯨꯅ ꯆꯥꯗꯣꯏꯈꯩ ꯂꯩꯕ ꯉꯝꯃꯤ ꯍꯥꯏꯕꯅꯤ꯫ ꯑꯁꯨꯝꯅ ꯇꯧꯕꯁꯤ ꯍꯧꯅꯕ꯭ꯔꯅꯤ? ꯀꯔꯤ ꯍꯧꯗꯣꯡꯅꯣ ꯁꯤꯕꯨ? ꯃꯤ ꯈ꯭ꯋꯥꯏꯒ ꯃꯥꯟꯅꯗꯕ ꯍꯧꯗꯣꯡꯁꯤꯕꯨ? ꯃꯁꯤ ꯁꯨꯡꯂꯦꯡꯒ ꯂꯦꯡꯗꯦꯅꯤ꯫ ꯁꯤ ꯍꯩ, ꯁꯤ!" ꯑꯁꯤ ꯍꯥꯏꯔꯗꯨꯅ ꯀꯦꯕꯤ ꯑꯉꯥꯡ ꯐꯠꯇꯕꯅꯤ ꯈꯪꯗ꯭ꯔꯗꯨꯅ ꯍꯧꯗꯣꯡꯅꯤ ꯈꯟꯗꯨꯅ ꯗꯞ ꯇꯧꯔꯛꯏ꯫ ꯑꯗꯨꯝꯅ ꯇꯧꯕꯒ ꯑꯉꯥꯡ ꯐꯠꯇꯕ ꯑꯗꯨ ꯐꯜ ꯂꯥꯎꯅ ꯀꯦꯕꯤ ꯇꯝꯅ ꯆꯣꯡꯁꯤꯜꯂꯛꯏ꯫ ꯑꯗꯨꯒ ꯀꯦꯕꯤꯒꯤ ꯃꯈꯧꯔꯤ ꯆꯔꯝ ꯑꯗꯨꯗ ꯒꯤꯠ ꯂꯥꯎꯅ ꯅꯝꯁꯤꯟꯗꯨꯅ ꯈꯨꯠꯄꯥꯏ ꯆꯦꯠꯅ ꯄꯥꯏꯈ꯭ꯔꯦ꯫ ꯀꯦꯕꯤꯗꯤ ꯃꯁꯥ ꯑꯗꯨ ꯂꯦꯡꯕ ꯑꯣꯠꯄ ꯑꯃꯗꯤ ꯂꯥꯎꯒꯦꯁꯨ ꯉꯝꯗ꯭ꯔꯤ꯫ ꯃꯁꯥ ꯑꯗꯨ ꯀꯔꯤꯅꯣ ꯍꯥꯏꯐꯝ ꯈꯪꯗꯦ꯫ ꯑꯉꯥꯡ ꯐꯠꯇꯕ ꯑꯗꯨ ꯃꯌꯥ ꯂꯥꯎꯅ ꯀꯥꯊꯣꯔꯛꯏ꯫ ꯑꯗꯨꯒ ꯀꯦꯕꯤꯒꯤ ꯁꯣꯔ ꯄꯨꯝꯕ ꯑꯗꯨ ꯑꯉꯥꯡ ꯑꯗꯨꯅ ꯆꯤꯡꯁꯤꯟꯈ꯭ꯔꯦ꯫ ꯑꯗꯨꯝꯅ ꯇꯧꯕꯗꯒꯤ ꯀꯦꯕꯤꯒꯤ ꯎꯟꯁꯥ ꯑꯗꯨ ꯂꯣꯏꯅꯃꯛ ꯈꯣꯏꯖꯤꯟꯈ꯭ꯔꯦ꯫ ꯀꯦꯕꯤ ꯃꯁꯝ ꯃꯅꯥꯁꯤꯡ ꯑꯗꯨ ꯃꯨꯔꯝꯕꯗꯒꯤ ꯄꯣꯛꯅ ꯄꯨꯡꯉꯧ ꯉꯧꯈ꯭ꯔꯦ꯫ ꯂꯥꯎꯁꯤ ꯂꯥꯎꯉꯝꯗ ꯌꯥꯝꯅ ꯋꯥꯅ ꯈꯥꯡꯉꯤ ꯀꯦꯕꯤ ꯑꯗꯨ꯫ ꯑꯉꯥꯡ ꯐꯠꯇꯕꯗꯨꯅ ꯀꯦꯕꯤꯒꯤ ꯃꯁꯥꯗ ꯍꯣꯜꯂꯤꯕ ꯁꯣꯔ ꯑꯗꯨ ꯆꯤꯡꯕ ꯂꯦꯞꯇꯕꯅ ꯃꯍꯥꯛꯀꯤ ꯁꯣꯔ ꯄꯨꯝꯕ ꯑꯗꯨ ꯂꯣꯏꯅꯃꯛ ꯆꯤꯡꯊꯣꯛꯈ꯭ꯔꯤ꯫ ꯀꯦꯕꯤꯒꯤ ꯃꯁꯥ ꯑꯗꯨ ꯅꯍꯥ ꯑꯃ ꯑꯣꯏꯕꯒꯤ ꯁꯛꯐꯝ ꯑꯗꯨ ꯄꯨꯡꯀꯥꯏ ꯀꯥꯏꯈ꯭ꯔꯤ꯫ ꯑꯉꯥꯡ ꯐꯠꯇꯕꯗꯨꯅ ꯀꯦꯕꯤꯒꯤ ꯂꯨꯁꯝ ꯑꯗꯨ ꯄꯥꯏꯔꯒ ꯃꯈꯧꯔꯤ ꯆꯔꯝ ꯑꯗꯨ ꯂꯩꯈꯥꯏꯗꯨꯅ ꯍꯥꯠꯇꯣꯛꯂꯤ꯫ ꯈꯨꯗꯛ ꯑꯗꯨꯗ ꯀꯦꯕꯤ ꯊꯋꯥꯏ ꯊꯥꯔꯤ꯫ ꯑꯉꯥꯡ ꯐꯠꯇꯕ ꯑꯗꯨ ꯁꯟ ꯁꯥꯗꯨꯅ ꯊꯣꯡꯒꯥꯜꯂꯣꯝꯗ ꯊꯣꯛꯈ꯭ꯔꯤ꯫ ꯑꯗꯨꯒ ꯂꯩꯕꯥꯛꯂꯩꯒꯤ ꯃꯅꯥꯛ ꯇꯝꯅ ꯂꯥꯛꯏ꯫ ꯂꯩꯕꯥꯛꯂꯩꯅ, "ꯅꯪ ꯍꯜꯂꯛꯑꯕꯣ?" ꯑꯉꯥꯡ ꯑꯗꯨꯅ, "ꯍꯜꯂꯛꯂꯤ, ꯊꯕꯛ ꯃꯥꯏ ꯄꯥꯛꯂꯤ" ꯑꯁꯤ ꯍꯥꯏꯕꯒꯤ ꯃꯇꯥꯒꯨꯝ ꯍꯔꯥꯎꯅ ꯑꯉꯥꯡ ꯑꯗꯨꯅ ꯃꯈꯨꯠ ꯑꯅꯤ ꯑꯗꯨ ꯋꯥꯡꯅ ꯊꯥꯡꯒꯠꯂꯛꯏ꯫ ꯑꯗꯨꯒ ꯃꯍꯥꯛꯄꯨ ꯄꯥꯝꯕꯤꯌꯨ ꯍꯥꯏꯕꯒꯤ ꯃꯑꯣꯡꯗ ꯋꯥꯗꯤ ꯉꯥꯡꯗꯦ, ꯏꯪꯒꯤꯠ ꯇꯧꯔꯛꯏ꯫ ꯂꯩꯕꯥꯛꯂꯩ ꯑꯉꯥꯡ ꯑꯗꯨ ꯇꯥꯞ ꯂꯥꯎꯅ ꯄꯝꯈꯠꯂꯤ, ꯁꯌꯦꯡ ꯄꯥꯝꯕꯣꯝ ꯑꯗꯨ ꯄꯥꯏꯔꯒ꯫ ꯑꯉꯥꯡ ꯑꯗꯨ ꯄꯝꯈꯠꯄꯒ ꯃꯌꯥ ꯑꯗꯨ ꯂꯥꯎꯅ ꯀꯥꯊꯣꯔꯛꯏ꯫ ꯑꯉꯥꯡ ꯑꯗꯨꯒꯤ ꯃꯌꯥꯗꯒꯤ ꯃꯩꯈꯨꯗꯧꯅ ꯇꯧꯕ ꯀꯌꯥ ꯑꯃꯁꯨ ꯊꯣꯔꯛꯏ꯫ ꯑꯉꯥꯡꯗꯨꯒꯤ ꯃꯌꯥꯗꯒꯤ ꯃꯩꯈꯨꯗꯧꯅ ꯇꯧꯕ ꯀꯌꯥ ꯑꯃꯁꯨ ꯄꯥꯏꯊꯣꯔꯛꯏ꯫ ꯄꯥꯏꯊꯣꯔꯛꯂꯤꯕ ꯃꯩꯈꯨꯁꯤꯡ ꯑꯗꯨꯅ ꯂꯩꯕꯥꯛꯂꯩꯁꯨ ꯃꯌꯥ ꯂꯥꯎꯅ ꯀꯥꯊꯣꯔꯛꯏ꯫ ꯂꯩꯕꯥꯛꯂꯩꯒꯤ ꯌꯥꯅꯨꯡ ꯑꯗꯨꯗ ꯑꯉꯥꯡ ꯑꯗꯨꯅ ꯀꯥꯝꯊꯣꯔꯛꯂꯤꯕ ꯃꯩꯈꯨꯁꯤꯡ ꯑꯗꯨ ꯆꯪꯈ꯭ꯔꯤ꯫ ꯃꯩꯈꯨ ꯑꯗꯨ ꯆꯪꯈꯤꯕꯗꯒꯤ ꯂꯩꯕꯥꯛꯂꯩꯒꯤ ꯈꯣꯏꯖꯤꯜꯂꯝꯕ ꯎꯟꯁꯥꯁꯤꯡ ꯑꯗꯨ ꯈꯔ ꯈꯔ ꯇꯤꯡꯕ ꯍꯧꯔꯛꯂꯤ꯫ ꯂꯩꯕꯥꯛꯂꯩꯅ, "ꯅꯪꯇꯅꯤ ꯃꯔꯝ ꯃꯣꯛꯄ ꯍꯥꯏꯕ ꯏꯟꯕ ꯑꯉꯥꯡꯗꯤ꯫ ꯅꯪꯒꯤ ꯅꯄꯥꯜꯗꯒꯤ ꯈꯣꯏꯖꯤꯜꯂꯝꯕ ꯎꯟꯁꯥꯁꯤꯡ ꯑꯁꯤ ꯂꯣꯏꯅꯃꯛ ꯇꯤꯡꯂꯤ꯫ ꯅꯣꯡꯃꯅ ꯈꯣꯏꯗꯧꯕ, ꯅꯣꯡꯃꯅ ꯁꯣꯔ ꯊꯠꯄꯤ꯫ ꯁꯤꯗꯒꯤ ꯍꯦꯟꯅ ꯅꯨꯡꯉꯥꯏꯕꯕꯨ ꯀꯗꯥꯏꯗ ꯂꯩꯔꯝꯒꯗꯣꯏꯅꯣ? ꯅꯨꯡꯉꯥꯏꯖꯔꯦꯗ꯫ ꯑꯩꯅ ꯅꯍꯥ ꯑꯣꯟꯊꯣꯔꯛꯄꯁꯤꯃꯨꯛ ꯅꯨꯡꯉꯥꯏꯕ ꯑꯅꯤ ꯁꯨꯗ꯭ꯔꯤ꯫ ꯀꯥꯟꯅꯈ꯭ꯔꯦꯗ ꯑꯩꯒꯤ ꯏꯆꯥꯁꯤꯡꯁꯤ꯫ ꯈꯣꯏꯗꯧꯋꯥ, ꯅꯪꯒꯤ ꯃꯇꯦꯡ ꯅꯠꯂꯝꯗ꯭ꯔꯒꯗꯤ ꯑꯩꯅ ꯑꯁꯤ ꯌꯧꯔꯤꯕ ꯑꯁꯤ ꯌꯧꯕ ꯉꯝꯂꯝꯂꯣꯏꯀꯣ꯫" ꯑꯁꯤ ꯍꯥꯏꯔꯒ ꯂꯩꯕꯥꯛꯂꯩ ꯑꯗꯨ ꯃꯊꯟꯇ ꯅꯣꯛꯏ꯫ ꯑꯍꯤꯡ ꯑꯗꯨꯗ ꯑꯉꯥꯡ ꯐꯠꯇꯕ ꯑꯗꯨꯁꯨ ꯌꯨꯝ ꯑꯗꯨꯒꯤ ꯌꯥꯡꯂꯦꯟ ꯃꯊꯛ ꯑꯗꯨꯗ ꯀꯥꯈꯠꯂꯒ ꯇꯨꯃꯤꯟꯅ ꯂꯩꯈ꯭ꯔꯦ꯫ ꯂꯩꯕꯥꯛꯂꯩꯅ ꯍꯔꯥꯎꯕ ꯎꯔꯒ ꯑꯉꯥꯡ ꯐꯠꯇꯕ ꯑꯗꯨ ꯍꯔꯥꯎꯖꯩ꯫ ꯑꯁꯣꯝꯗꯅ ꯇꯪꯂꯧ ꯂꯩꯅ ꯊꯪꯖꯤꯜꯂꯛꯂꯕ ꯑꯍꯤꯡꯒꯤ ꯃꯇꯝ ꯑꯗꯨꯗ ꯁꯇꯄ꯭ꯔꯤꯌꯥ ꯑꯃꯗꯤ ꯂꯩꯁꯅꯥ ꯑꯗꯨ ꯋꯥꯃꯟꯕꯅ ꯑꯗꯨꯃꯛ ꯇꯨꯝꯊꯈ꯭ꯔꯤ꯫ ꯈꯪꯍꯧꯗꯅ ꯑꯍꯤꯡ ꯑꯗꯨꯗ ꯁꯇꯄ꯭ꯔꯤꯌꯥ ꯑꯗꯨ ꯃꯕꯨꯛ ꯌꯥꯝꯅ ꯀꯟꯅ ꯊꯤꯜꯂꯛꯏ꯫ ꯈꯣꯡ ꯍꯥꯝꯅꯤꯡꯕꯗꯧꯅ ꯂꯦꯡꯕ ꯊꯤꯟꯕ ꯍꯧꯔꯛꯏ꯫ ꯁꯇꯄ꯭ꯔꯤꯌꯥꯅ, "ꯏꯇꯥ, ꯏꯇꯥ ꯂꯩꯁꯅꯥ, ꯇꯥꯔꯤꯕ꯭ꯔꯣ?" ꯂꯩꯁꯅꯥꯅ, "ꯀꯩꯗꯧꯔꯒꯦ ꯏꯇꯥ?" ꯁꯇꯄ꯭ꯔꯤꯌꯥꯅ, "ꯏꯇꯥ, ꯑꯩ ꯈꯣꯡ ꯌꯥꯝꯅ ꯍꯥꯝꯅꯤꯡꯉꯤ ꯅꯨꯃꯤꯗꯥꯡꯁꯤꯗ꯫ ꯄꯨꯛꯁꯤ ꯊꯤꯟꯕ ꯂꯦꯡꯕ ꯍꯧꯔꯛꯂꯤ꯫" ꯂꯩꯁꯅꯥꯅ, "ꯏꯇꯥ, ꯃꯅꯤꯡ ꯆꯪꯉꯨ ꯂꯥꯛꯎ, ꯑꯩ ꯉꯥꯏꯕꯤꯔꯒꯦ꯫" ꯁꯇꯄ꯭ꯔꯤꯌꯥꯅ, "ꯍꯣꯏ ꯏꯇꯥ꯫" ꯑꯅꯤ ꯑꯗꯨ ꯑꯍꯤꯡ ꯅꯣꯡꯌꯥꯏ ꯈꯔ ꯍꯦꯜꯂꯛꯄ ꯃꯇꯝ ꯑꯗꯨꯋꯥꯏꯗ ꯃꯅꯤꯡ ꯊꯣꯡ ꯑꯗꯨ ꯍꯥꯡꯗꯣꯛꯇꯨꯅ ꯑꯃꯨꯛ ꯊꯣꯔꯛꯏ꯫ ꯁꯇꯄ꯭ꯔꯤꯌꯥ ꯇꯍꯥ ꯇꯍꯥ ꯃꯅꯤꯡ ꯆꯪꯈ꯭ꯔꯤ꯫ ꯊꯥꯎꯃꯩ ꯑꯃ ꯄꯨꯁꯤꯟꯈ꯭ꯔꯤ꯫ ꯃꯄꯥꯟꯗꯅ ꯊꯥꯎꯃꯩ ꯑꯃ, ꯑꯃꯥꯡꯁꯪꯗꯨꯗꯒꯤ ꯈꯔ ꯂꯥꯞꯇꯛ ꯂꯩꯁꯅꯥ ꯑꯗꯨ ꯇꯨꯝꯁꯤꯠ ꯏꯐꯥ ꯐꯥꯗꯕꯒꯨꯝ ꯎꯏꯕꯣꯏ ꯂꯥꯛꯄꯣꯏ ꯈꯨꯗꯥꯡ ꯁꯧꯗꯨꯅ ꯆꯨꯔꯤ ꯇꯥꯐꯝ ꯑꯗꯨꯗ ꯐꯝꯂꯤ꯫ ꯁꯇꯄ꯭ꯔꯤꯌꯥꯗꯤ ꯂꯦꯡꯕ ꯊꯤꯟꯕ ꯑꯗꯨꯅ ꯇꯨꯃꯤꯟꯅ ꯇꯥꯁꯤꯟꯗꯨꯅ ꯑꯃꯥꯡꯁꯪ ꯃꯅꯨꯡ ꯑꯗꯨꯗ ꯂꯩꯈ꯭ꯔꯦ꯫ ꯑꯃꯥꯡꯁꯪ ꯑꯗꯨꯒꯤꯅ ꯃꯅꯤꯡ ꯋꯥ ꯍꯧꯔꯤꯕ ꯑꯗꯣꯝꯗ ꯃꯤ ꯋꯥꯔꯤ ꯁꯥꯟꯅꯕ ꯀꯌꯥ ꯑꯃꯁꯨ ꯁꯇꯄ꯭ꯔꯤꯌꯥꯅ ꯇꯥꯕ ꯍꯧꯔꯛꯏ꯫ ꯁꯇꯄ꯭ꯔꯤꯌꯥ ꯃꯅꯥꯀꯣꯡ ꯊꯥꯡꯒꯠꯇꯨꯅ ꯇꯥꯏ꯫ ꯑꯗꯨꯕꯨ ꯇꯥꯗ ꯇꯥꯁꯤꯜꯂꯨꯔꯒꯁꯨ ꯃꯨꯔꯨꯝ ꯃꯨꯔꯨꯝ ꯁꯣꯟꯕ ꯑꯗꯣ ꯆꯞ ꯂꯦꯞꯈ꯭ꯔꯤ꯫ ꯇꯨꯃꯤꯟꯅ ꯏꯆꯤꯛ ꯆꯤꯛꯈ꯭ꯔꯤ꯫ ꯂꯩꯁꯅꯥ ꯑꯗꯨ ꯎꯏꯔꯤ ꯎꯏꯔꯤ ꯈ꯭ꯔꯞ ꯈ꯭ꯔꯞ ꯆꯤꯡꯏ꯫ ꯃꯤꯠꯁꯅꯥ ꯑꯅꯤ ꯑꯗꯨ ꯑꯃꯨꯛ ꯃꯃꯤꯠ ꯑꯗꯨ ꯈꯪꯁꯤꯡ ꯁꯤꯡꯕꯗꯧꯅ ꯇꯧꯔꯛꯏ꯫ ꯃꯃꯤꯠ ꯑꯅꯤ ꯑꯗꯨ ꯁꯤꯡꯉꯛꯄꯗ ꯍꯟꯗꯛꯃꯨꯛꯇꯤ ꯐꯤꯉꯧ ꯁꯦꯠꯄꯤ ꯑꯍꯨꯝ ꯃꯈꯣꯏꯒꯤ ꯃꯈꯥꯔꯣꯝ ꯊꯪꯕ ꯁꯪꯕꯜ ꯋꯥꯡꯃ ꯑꯗꯨꯗ ꯂꯦꯞꯄꯒ ꯂꯩꯕ ꯑꯗꯨ ꯂꯩꯁꯅꯥꯅ ꯎꯔꯛꯏ꯫ ꯃꯃꯤꯠ ꯑꯅꯤ ꯑꯗꯨ ꯁꯨꯔꯨ ꯁꯨꯔꯨ ꯅꯣꯏꯗꯨꯅ ꯊꯥꯎꯃꯩ ꯑꯗꯨ ꯊꯥꯟꯗꯨꯅ ꯌꯦꯡꯁꯤꯜꯂꯨꯕ ꯃꯇꯝꯗ ꯐꯤꯉꯧ ꯁꯦꯠꯄꯤ ꯅꯨꯄꯤ ꯑꯍꯨꯝ ꯑꯗꯨ ꯄꯨꯟꯅ ꯂꯩꯕ ꯑꯗꯨ ꯃꯍꯥꯛꯀꯤ ꯃꯃꯤꯠꯇꯨꯗ ꯃꯌꯦꯛ ꯁꯦꯡꯅ ꯎꯔꯛꯂꯤ꯫ ꯂꯩꯁꯅꯥꯅ, "ꯏꯇꯥ, ꯅꯪꯕꯨ ꯂꯣꯏꯗ꯭ꯔꯤꯕꯣ? ꯊꯨꯅ ꯂꯣꯏꯔꯛꯎ꯫" ꯁꯇꯄ꯭ꯔꯤꯌꯥꯅ, "ꯂꯣꯏꯗꯧꯔꯦ ꯏꯇꯥ, ꯉꯥꯏꯍꯥꯛ ꯉꯥꯏꯌꯨ, ꯄꯨꯛꯁꯦ ꯌꯥꯝꯅ ꯊꯤꯜꯂꯦ ꯏꯇꯥ꯫" ꯂꯩꯁꯅꯥꯅ, "ꯏꯇꯥ, ꯉꯁꯥꯏꯒꯤ ꯐꯤꯔꯨꯛ ꯈꯨꯝꯕꯤ ꯑꯍꯨꯝ ꯑꯗꯨ ꯑꯩꯈꯣꯏꯒꯤ ꯁꯝꯕꯜ ꯋꯥꯡꯃꯁꯤꯗ ꯂꯦꯞꯄꯒ ꯂꯩꯔꯦ ꯏꯇꯥ꯫" ꯂꯩꯁꯅꯥꯒꯤ ꯋꯥꯗꯨ ꯇꯥꯕꯗ ꯁꯇꯄ꯭ꯔꯤꯌꯥ ꯈꯣꯡ ꯍꯥꯝꯅꯤꯡꯂꯝꯕꯒ ꯂꯣꯏꯅꯃꯛ ꯐꯈ꯭ꯔꯤ꯫ ꯁꯇꯄ꯭ꯔꯤꯌꯥꯅ, "ꯀꯩꯅꯣ ꯍꯥꯏꯔꯤꯁꯤꯕꯨ ꯏꯇꯥ?" ꯂꯩꯁꯅꯥꯅ, "ꯑꯆꯨꯝꯕꯅꯤ ꯏꯇꯥ, ꯑꯩꯈꯣꯏ ꯃꯅꯤꯡ ꯑꯁꯤꯗ ꯀꯨꯏꯅ ꯄꯟꯊꯗꯨꯅ ꯂꯩꯕ ꯌꯥꯔꯣꯏꯗꯧꯔꯤ꯫ ꯂꯣꯏꯁꯤꯜꯂꯛꯎ ꯏꯇꯥ꯫" ꯁꯇꯄ꯭ꯔꯤꯌꯥꯅ, "ꯍꯣꯏ ꯏꯇꯥ, ꯑꯩ ꯂꯣꯏꯁꯤꯜꯂꯛꯂꯒꯦ꯫" ꯂꯩꯁꯅꯥꯗꯤ ꯑꯃꯝꯕ ꯑꯗꯨꯗ ꯃꯃꯤꯠ ꯑꯗꯨ ꯃꯨꯟꯅ ꯌꯦꯡꯗꯨꯅ ꯂꯩꯈ꯭ꯔꯤ꯫ ꯃꯊꯃꯣꯏꯗꯗꯤ ꯃꯔꯣꯜ ꯂꯣꯜꯂꯤ꯫ "ꯃꯥꯅꯤꯗ, ꯑꯁꯤꯗꯤ ꯉꯁꯥꯏ ꯂꯥꯡꯖꯤꯡ ꯆꯤꯡꯒꯤ ꯃꯄꯥꯗ ꯈꯣꯡ ꯀꯥꯟꯕꯤ ꯁꯥꯟꯅꯗꯨꯅ ꯂꯩꯍꯧꯕ ꯑꯗꯨꯅꯤꯗ꯫ ꯃꯈꯣꯏꯗꯤ ꯃꯐꯝ ꯑꯁꯤ ꯇꯥꯅ ꯀꯩꯗꯧꯕ ꯂꯥꯛꯂꯤꯕ? ꯈꯪꯗ꯭ꯔꯦꯗ, ꯍꯟꯗꯛ ꯃꯔꯛꯁꯤ ꯃꯈꯜ ꯃꯈꯜꯅꯤꯀꯣ꯫" ꯐꯤꯔꯨꯛ ꯈꯨꯝꯕꯤ ꯑꯍꯨꯝ ꯑꯗꯨ ꯂꯩꯁꯅꯥꯗ ꯑꯣꯟꯁꯤꯟꯗꯨꯅ ꯃꯈꯨꯠ ꯊꯤꯟꯗꯨꯅ ꯅꯣꯛꯁꯤꯜꯂꯛꯏ꯫ ꯂꯩꯁꯅꯥ ꯑꯗꯨ ꯍꯤꯡꯆꯥ ꯌꯥꯏꯇꯝꯕꯤꯁꯤꯡ ꯑꯗꯨꯅ ꯅꯣꯛꯄ ꯑꯗꯨꯗ ꯑꯀꯤꯕ ꯀꯌꯥ ꯑꯃꯁꯨ ꯐꯥꯎꯕ ꯍꯧꯔꯛꯏ꯫ ꯅꯨꯄꯤ ꯑꯍꯨꯝ ꯑꯗꯨꯅ ꯃꯄꯥꯜꯗ ꯅꯣꯛꯄ ꯑꯗꯨ ꯑꯃꯥꯡꯁꯪ ꯃꯅꯨꯡꯗ ꯂꯩꯔꯤꯕꯤ ꯁꯇꯄ꯭ꯔꯤꯌꯥꯁꯨ ꯇꯥꯔꯤ꯫ ꯃꯇꯥꯅ ꯍꯥꯏꯔꯤꯕꯁꯤ ꯑꯆꯨꯝꯕꯅꯤ꯫ ꯑꯁꯤ ꯈꯜꯂꯗꯨꯅ ꯃꯐꯤ ꯑꯗꯨ ꯄ꯭ꯔꯞ ꯄ꯭ꯔꯞ ꯁꯦꯠꯆꯤꯜꯂꯒ ꯊꯣꯡ ꯑꯗꯨ ꯍꯥꯡꯉꯒ ꯊꯣꯔꯛꯄꯗ, ꯈꯣꯡꯐꯝ ꯆꯥꯍꯧꯗꯕꯅ ꯁꯇꯄ꯭ꯔꯤꯌꯥ ꯑꯗꯨ ꯊꯣꯡꯖꯤꯜ ꯑꯗꯨꯗ ꯃꯈꯣꯡ ꯑꯗꯨ ꯂꯧꯁꯤꯜꯂꯒ ꯇꯨꯁꯟꯈ꯭ꯔꯦ꯫ ꯃꯍꯥꯛꯀꯤ ꯈꯨꯅꯤꯡ ꯑꯗꯨ ꯂꯩꯊꯦꯛꯈ꯭ꯔꯦ꯫ ꯊꯣꯡꯗꯨꯗꯤ ꯎꯆꯤꯜ ꯅꯥꯆꯤꯟꯅ ꯍꯥꯡꯗꯣꯛꯍꯧꯔꯤ꯫ ꯂꯩꯁꯅꯥ ꯃꯇꯥ ꯁꯇꯄ꯭ꯔꯤꯌꯥꯅ ꯇꯨꯁꯤꯟꯕꯗꯨ ꯎꯍꯧꯔꯤ꯫ ꯆꯦꯟꯁꯤꯟꯗꯨꯅ ꯃꯇꯥꯕꯨ ꯁꯧꯒꯠꯂꯤ꯫ ꯑꯗꯨꯒ ꯁꯝꯗꯨꯅ ꯃꯅꯤꯡ ꯊꯣꯡ ꯑꯗꯣꯝꯗ ꯄꯨꯁꯤꯜꯂꯛꯏ꯫ ꯂꯩꯁꯅꯥꯅ ꯃꯅꯤꯡ ꯊꯣꯡꯒꯤ ꯄꯣꯔꯣꯜ ꯑꯗꯨ ꯆꯦꯠꯅ ꯂꯣꯟꯁꯤꯟꯈ꯭ꯔꯦ꯫ ꯐꯤꯔꯨꯛ ꯈꯨꯝꯕꯤ ꯑꯍꯨꯝ ꯑꯗꯨꯗꯤ ꯁꯝꯕꯜ ꯋꯥꯡꯃ ꯑꯗꯨꯗ ꯃꯈꯣꯏ ꯑꯅꯤꯗ ꯑꯣꯟꯁꯤꯟꯗꯨꯅ ꯅꯣꯛꯇꯨꯅ ꯂꯩꯍꯧꯏ꯫ ꯂꯩꯁꯅꯥ ꯃꯃꯤꯠꯃꯛꯅ ꯎꯍꯧꯔꯤ ꯐꯤꯔꯨꯛ ꯈꯨꯝꯕꯤ ꯑꯍꯨꯝ ꯑꯗꯨ꯫ ꯁꯇꯄ꯭ꯔꯤꯌꯥꯗꯤ ꯆꯩꯅꯥ ꯈꯣꯜꯂꯗꯨꯅ ꯃꯁꯥ ꯑꯗꯨ ꯀꯔꯤꯃꯠꯇ ꯆꯪꯈꯤꯗ꯭ꯔꯤ꯫ ꯑꯣꯟꯅ ꯊꯣꯏꯅ ꯈꯥꯡꯏ꯫ ꯂꯩꯁꯅꯥꯅ ꯆꯩꯅꯥ ꯈꯣꯜ ꯑꯗꯨ ꯐꯅꯕ ꯂꯥꯌꯦꯡꯅꯕ ꯀꯟꯅ ꯍꯣꯠꯅꯩ꯫ ꯊꯋꯥꯏ ꯋꯥꯖꯩ꯫ ꯃꯔꯝ ꯑꯁꯤꯅ ꯏꯁꯤꯡ ꯑꯁꯥꯕ ꯂꯨꯝꯗꯨꯅ ꯍꯤꯒꯥ ꯌꯩꯒꯦ ꯈꯟꯈ꯭ꯔꯤ꯫ ꯆꯥꯛꯈꯨꯝꯂꯣꯝꯗ ꯆꯪꯉꯛꯏ꯫ ꯂꯩꯁꯅꯥꯁꯨ ꯃꯁꯥ ꯑꯗꯨ ꯏꯊꯛ ꯊꯛꯀꯠꯂꯤ꯫ ꯏꯁꯤꯡ ꯂꯨꯝꯕ ꯍꯧꯔꯛꯄ ꯃꯇꯝ ꯑꯗꯨꯗ ꯃꯅꯤꯡ ꯊꯣꯡ ꯑꯗꯨꯗ ꯈꯨꯖꯤꯟꯅ ꯈꯣꯔꯣꯛ ꯈꯣꯔꯣꯛ ꯈꯣꯠꯂꯛꯏ꯫ ꯀꯔꯤꯒꯨꯝꯕꯗꯅ ꯐꯛꯂꯥꯡ ꯑꯗꯨꯗ ꯂꯩꯇꯨꯝꯅ ꯊꯣꯝꯃꯛꯄꯒꯨꯝ꯫ ꯂꯩꯁꯅꯥꯗꯤ ꯃꯗꯨꯒ ꯆꯪꯗꯦ꯫ ꯏꯁꯤꯡ ꯂꯨꯝꯅꯕ ꯑꯗꯨꯃꯛ ꯍꯣꯠꯅꯩ꯫ ꯑꯗꯨꯕꯨ ꯇꯣꯏꯃꯜꯂꯛꯄ ꯍꯥꯏꯕꯗꯨ ꯑꯣꯏꯈ꯭ꯔꯦ꯫ ꯃꯅꯤꯡ ꯃꯌꯥ ꯑꯗꯨꯗ ꯑꯁꯨꯛꯀꯤ ꯃꯇꯤꯛ ꯀꯟꯅ ꯀꯟꯅ ꯊꯤꯜꯂꯛꯏ ꯊꯣꯡ ꯑꯗꯨ꯫ ꯂꯩꯁꯅꯥꯗꯤ ꯑꯀꯤꯕ ꯃꯔꯛ ꯑꯗꯨꯗ ꯃꯇꯥꯒꯤ ꯑꯁꯣꯛꯄ ꯑꯗꯨꯅ ꯍꯦꯜꯂꯦ ꯈꯟꯗꯨꯅ ꯏꯁꯤꯡ ꯁꯥꯍꯟꯕ ꯑꯗꯨ ꯂꯣꯏꯈ꯭ꯔꯦ꯫ ꯂꯩꯁꯅꯥ ꯁꯇꯄ꯭ꯔꯤꯌꯥꯒꯤ ꯃꯈꯣꯡ ꯑꯁꯣꯛꯄ ꯑꯗꯨ, ꯈꯨꯅꯤꯡ ꯂꯩꯊꯦꯛꯈꯤꯕ ꯑꯗꯨ ꯃꯄꯥ ꯑꯗꯨꯗ ꯍꯤꯒꯥ ꯌꯩꯕꯤ꯫ ꯍꯤꯒꯥ ꯌꯩꯕꯗꯒꯤ ꯂꯩꯊꯦꯛꯈꯤꯕ ꯃꯄꯥ ꯑꯗꯨ ꯈꯔꯗꯤ ꯐꯈ꯭ꯔꯦ꯫ ꯁꯇꯄ꯭ꯔꯤꯌꯥꯅ, "ꯏꯇꯥ ꯂꯩꯁꯅꯥ, ꯑꯩꯒꯤ ꯏꯁꯥꯁꯤ ꯀꯩꯅꯣꯝ ꯇꯧꯔꯤ꯫ ꯇꯨꯁꯤꯟꯕꯗꯒꯤ ꯏꯁꯥꯁꯤ ꯏꯅꯝ ꯅꯝꯕꯗꯧꯅ꯫ ꯈꯪꯗ꯭ꯔꯦ ꯏꯇꯥ, ꯏꯁꯥꯁꯤ ꯍꯥꯏꯐꯝ ꯈꯪꯗꯕ ꯑꯋꯥꯕ ꯑꯃꯗꯤ ꯑꯗꯨꯃꯛ ꯑꯣꯏꯔꯤ ꯏꯇꯥ꯫" ꯂꯩꯁꯅꯥꯅ, "ꯀꯩꯁꯨ ꯈꯜꯂꯨꯅꯨ ꯏꯇꯥ, ꯌꯥꯝꯅ ꯍꯦꯟꯖꯤꯟꯅ ꯈꯜꯂꯨꯒꯅꯨ꯫ ꯑꯗꯨꯕꯨ ꯏꯇꯥ, ꯇꯨꯁꯤꯟꯕꯁꯤ ꯐꯠꯇꯤ ꯐꯠꯇꯕꯅꯤ, ꯅꯨꯃꯤꯗꯥꯡꯗ ꯇꯨꯁꯤꯟꯕꯁꯤ꯫ ꯑꯩꯅ ꯏꯇꯥꯒꯤ ꯊꯋꯥꯏ ꯃꯤꯁꯤ ꯀꯧꯁꯤꯜꯂꯨꯒꯦ ꯏꯇꯥ, ꯑꯁꯤꯒꯤꯗꯤ ꯀꯔꯤꯃꯠꯇ ꯋꯥꯔꯨꯒꯅꯨ꯫" ꯁꯇꯄ꯭ꯔꯤꯌꯥꯅ, "ꯏꯇꯥ, ꯇꯣꯛꯑꯣꯗ, ꯅꯨꯃꯤꯗꯥꯡ ꯉꯜꯂꯤꯉꯩ ꯃꯇꯝꯁꯨ ꯅꯠꯇꯦ, ꯅꯣꯡꯌꯥꯏ ꯆꯕꯨꯛ ꯍꯦꯜꯂꯕ ꯃꯇꯝꯁꯤꯗꯕꯨ ꯅꯪ ꯅꯊꯟꯇ ꯑꯀꯤ ꯑꯈꯪ ꯃꯌꯥꯝ ꯃꯔꯛꯁꯤꯗ ꯀꯝꯗꯧꯅꯅꯣ ꯏꯇꯥ? ꯑꯩꯒꯤ ꯊꯋꯥꯏ ꯃꯤ ꯀꯧꯗꯣꯏꯗꯣ? ꯏꯇꯥ, ꯃꯅꯤꯡꯂꯣꯝꯗ ꯊꯣꯛꯈ꯭ꯔꯒꯅꯨ, ꯑꯊꯦꯡꯕꯁꯤꯗ ꯑꯩ ꯌꯥꯝꯅ ꯄꯥꯈꯠꯂꯤ꯫ ꯑꯩꯁꯨ ꯅꯣꯛꯄꯒꯤ ꯑꯀꯤꯕ ꯈꯣꯟꯖꯦꯜ ꯑꯃꯁꯨ ꯇꯥꯍꯧꯏ꯫ "ꯆꯠꯈ꯭ꯔꯒꯅꯨ ꯍꯤꯇ, ꯍꯌꯦꯡ ꯅꯣꯡꯉꯥꯜꯂꯒ ꯑꯣꯏꯅ ꯀꯧꯁꯤꯜꯂꯁꯦꯕ ꯊꯋꯥꯏ ꯃꯤꯗꯣ꯫" ꯂꯩꯁꯅꯥꯅ, "ꯃꯗꯨꯝꯅ ꯇꯧꯕꯗꯣ ꯐꯠꯇꯤꯌꯦ ꯏꯇ꯫ ꯑꯃꯥꯡꯁꯪꯗ ꯇꯨꯁꯤꯟꯕꯁꯤ ꯐꯠꯇꯦ ꯍꯥꯏꯅꯩꯌꯦ꯫ ꯑꯗꯨꯅ ꯍꯌꯦꯡ ꯅꯣꯡꯉꯥꯟꯕ ꯉꯥꯏꯗꯨꯅ ꯂꯩꯕꯗꯣ ꯌꯥꯔꯣꯏ꯫ ꯁꯥꯔꯤꯉꯩꯗ ꯌꯩꯍꯧꯒꯗꯕꯅꯤ꯫" ꯂꯩꯁꯅꯥꯒꯤ ꯋꯥ ꯑꯗꯨꯗ ꯁꯇꯄ꯭ꯔꯤꯌꯥ ꯋꯥ ꯃꯈꯥ ꯇꯥꯕ ꯉꯝꯗ꯭ꯔꯦ꯫ ꯂꯩꯁꯅꯥꯅ ꯊꯥꯎꯃꯩ ꯑꯃ ꯉꯥꯅ ꯊꯥꯜꯂꯤ ꯁꯇꯄ꯭ꯔꯤꯌꯥꯒꯤ ꯃꯅꯥꯛꯇ꯫ ꯑꯗꯨꯒ ꯂꯩꯁꯅꯥꯁꯨ ꯃꯈꯨꯠꯇ ꯊꯥꯎꯃꯩ ꯑꯃ ꯄꯥꯏ꯫ ꯃꯅꯤꯡꯊꯣꯡ ꯑꯗꯨ ꯍꯥꯡꯗꯣꯛꯇꯨꯅ ꯑꯃꯥꯡꯁꯪꯗꯨꯗꯒꯤ ꯊꯋꯥꯏ ꯃꯤ ꯀꯧꯅꯕ ꯊꯣꯔꯛꯏ꯫ ꯏꯆꯤꯛ ꯍꯨꯟꯕ ꯑꯍꯤꯡꯒꯤ ꯃꯇꯝ ꯑꯗꯨꯗ ꯂꯩꯁꯅꯥ ꯈꯣꯡ ꯊꯥꯡꯗꯣꯛꯄꯗ ꯉꯥꯏꯔꯤ꯫ ꯉꯁꯥꯏ ꯁꯪꯕꯜ ꯋꯥꯡꯃꯗ ꯂꯩꯔꯝꯕ ꯎꯈꯤꯕ ꯐꯤꯉꯧ ꯁꯦꯠꯄꯤ ꯐꯤꯔꯨꯛ ꯈꯨꯝꯕꯤ ꯑꯍꯨꯝ ꯑꯗꯨ ꯑꯃꯥꯡꯁꯪ ꯂꯩꯔꯤꯕ ꯑꯗꯨꯒꯤ ꯍꯦꯛ ꯃꯅꯥꯛ ꯑꯗꯨꯋꯥꯏꯗ ꯈꯣꯡ ꯀꯥꯟꯕꯤ ꯁꯥꯟꯅꯗꯨꯅ ꯂꯩꯔꯝꯕ ꯑꯗꯨ ꯂꯩꯁꯅꯥꯅ ꯎꯔꯛꯏ꯫ ꯃꯈꯣꯏ ꯑꯅꯤ ꯑꯃꯅ ꯈꯣꯡꯗꯣꯜ ꯑꯗꯨ ꯊꯦꯡꯅ ꯃꯥꯌꯣꯛꯅꯅ ꯐꯝꯃꯤ, ꯑꯃꯅ ꯈꯣꯡꯗꯣꯜꯁꯤꯡ ꯑꯗꯨ ꯆꯣꯡ ꯆꯣꯡꯗꯨꯅ ꯑꯗꯨꯃꯛ ꯀꯥꯜꯂꯤ꯫ ꯂꯩꯁꯅꯥꯗꯤ ꯐꯤꯕꯝ ꯑꯗꯨ ꯎꯕꯗ ꯊꯥꯡꯒꯦ ꯈꯜꯂꯝꯕ ꯈꯣꯡꯊꯥꯡ ꯑꯗꯨ ꯊꯥꯡꯕ ꯊꯣꯛꯈꯤꯗ꯭ꯔꯤ꯫ ꯃꯃꯤꯠ ꯑꯗꯨ ꯂꯥꯎꯊꯣꯛꯇꯨꯅ ꯅꯨꯄꯤ ꯑꯍꯨꯝ ꯑꯗꯨꯗ ꯃꯨꯟꯅ ꯌꯦꯡꯗꯨꯅ ꯂꯩꯈ꯭ꯔꯤ꯫ ꯅꯨꯄꯤ ꯑꯍꯨꯝ ꯑꯗꯨꯗꯤ ꯈꯦꯛ ꯂꯥꯎꯅ ꯅꯣꯛꯏ꯫ ꯊꯪꯅꯕ ꯃꯤꯀꯨꯞꯇ ꯅꯨꯄꯤ ꯑꯍꯨꯝ ꯑꯗꯨ ꯃꯥꯡꯈ꯭ꯔꯤ꯫ ꯂꯩꯁꯅꯥ ꯁꯣꯔ ꯑꯆꯧꯕ ꯑꯃ ꯍꯣꯟꯗꯣꯛꯏ꯫ ꯃꯁꯥ ꯑꯗꯨ ꯇꯧꯐꯝ ꯈꯪꯗꯦ꯫ ꯊꯥꯎꯃꯩ ꯑꯗꯨ ꯊꯥꯟ, ꯐꯤꯔꯨꯛ ꯈꯨꯝꯕꯤ ꯅꯨꯄꯤ ꯑꯍꯨꯝ ꯑꯗꯨ ꯂꯩꯔꯤꯕ꯭ꯔꯥ ꯍꯥꯏꯗꯨꯅ ꯀꯣꯏꯌꯦꯡ ꯌꯦꯡꯉꯛꯏ꯫ ꯂꯩꯇ꯭ꯔꯕꯗꯨꯗ ꯄ꯭ꯔꯞ ꯄ꯭ꯔꯞ ꯑꯃꯥꯡꯁꯪ ꯇꯥꯟꯅ ꯆꯪꯁꯤꯜꯂꯛꯏ꯫ ꯍꯦꯛ ꯆꯪꯁꯤꯜꯂꯛꯄꯒ ꯑꯃꯥꯡꯁꯪꯒꯤ ꯊꯣꯡ ꯑꯗꯨ ꯍꯥꯡꯗꯣꯛꯄꯒ ꯐꯤꯉꯧ ꯁꯦꯠꯄꯤ ꯅꯨꯄꯤ ꯑꯃ ꯂꯦꯞꯇꯨꯅ ꯂꯩꯔꯝꯃꯤ꯫ ꯃꯗꯨ ꯎꯕꯗ ꯂꯩꯁꯅꯥ ꯑꯗꯨ ꯈꯪꯄ꯭ꯔꯦꯛ ꯈꯪꯈ꯭ꯔꯤ꯫ ꯂꯩꯁꯅꯥꯅ, "ꯍꯣꯏ ꯃꯥ!" ꯑꯁꯤ ꯍꯥꯏꯔꯒ ꯂꯩꯁꯅꯥ ꯑꯗꯨ ꯍꯟꯗꯣꯔꯛꯄꯗ ꯃꯍꯥꯛꯁꯨ ꯃꯅꯤꯡ ꯍꯜꯂꯒ ꯇꯨꯁꯟꯈ꯭ꯔꯤ꯫ ꯃꯈꯨꯠꯅ ꯄꯥꯏꯔꯤꯕ ꯊꯥꯎꯃꯩ ꯑꯗꯨꯁꯨ ꯂꯩꯃꯥꯏꯗ ꯇꯥꯁꯤꯟꯗꯨꯅ ꯃꯩ ꯑꯗꯨ ꯃꯨꯠꯈ꯭ꯔꯦ꯫ ꯃꯥꯅ ꯇꯨꯁꯤꯟꯗꯨꯅ ꯂꯩꯔꯤꯉꯩ ꯑꯃꯝꯕ ꯑꯗꯨꯗ ꯐꯤꯔꯨꯛ ꯈꯨꯝꯕꯤ ꯐꯤꯉꯧ ꯁꯦꯠꯄꯤ ꯅꯨꯄꯤ ꯑꯍꯨꯝ ꯑꯗꯨ ꯃꯍꯥꯛꯄꯨ ꯏꯀꯣꯏ ꯀꯣꯏꯁꯤꯟꯗꯨꯅ ꯊꯥꯁꯤꯟꯈ꯭ꯔꯦ꯫ ꯅꯨꯄꯤ ꯑꯍꯨꯝ ꯑꯗꯨꯅ ꯃꯥꯒꯤ ꯃꯥꯒꯤ ꯊꯣꯛꯄ ꯃꯊꯣꯡ ꯃꯔꯝ ꯈꯪꯗ ꯑꯁꯨꯝꯅ ꯍꯥꯏꯅꯔꯛꯏ, "ꯁꯣꯝꯗ ꯆꯠꯄ ꯌꯥꯔꯣꯏ, ꯑꯁꯣꯝꯗ ꯆꯠꯄ ꯌꯥꯔꯣꯏ, ꯑꯁꯣꯝꯗ ꯆꯠꯄꯗꯤ ꯄꯨꯈ꯭ꯔꯤ ꯂꯩ, ꯑꯁꯣꯝꯗ ꯆꯠꯄꯅ ꯂꯥꯏ ꯂꯩ, ꯑꯁꯣꯝꯗ ꯆꯠꯄꯅ ꯇꯨꯔꯦꯜ ꯂꯩ, ꯑꯁꯣꯝꯗ ꯆꯠꯄꯅ ꯀꯩ ꯂꯩ꯫ ꯅꯨꯄꯤ ꯐꯤꯔꯨꯛ ꯈꯣꯝꯕꯤ ꯑꯍꯨꯝ ꯑꯗꯨꯅ ꯂꯩꯁꯅꯥ ꯑꯗꯨ ꯇꯨꯡ ꯃꯥꯡ ꯄꯨꯡꯊꯠ ꯊꯥꯆꯤꯟꯈ꯭ꯔꯦ꯫ ꯂꯩꯁꯅꯥꯁꯨ ꯑꯀꯣꯏꯕ ꯑꯗꯨꯗ ꯀꯣꯏꯌꯦꯡ ꯌꯦꯡꯉꯛꯏ꯫ ꯃꯤꯍꯨꯜ ꯑꯗꯨꯗꯤ ꯆꯦꯡꯒꯨꯝ ꯆꯦꯡꯒꯥꯅꯈ꯭ꯔꯦ꯫ ꯃꯤꯍꯨꯜ ꯅꯥꯝꯃ ꯄꯣꯔꯛꯏ꯫ ꯅꯨꯄꯤ ꯑꯍꯨꯝ ꯑꯗꯨ ꯃꯈꯣꯏꯒꯤ ꯃꯆꯤꯜꯗ ꯊꯣꯛꯄ ꯊꯣꯛꯄ ꯃꯌꯥꯝ ꯑꯃꯁꯨ ꯉꯥꯡꯅꯗꯨꯅ ꯃꯉꯣꯟꯗ ꯑꯣꯟꯁꯤꯟꯗꯨꯅ ꯅꯣꯛꯁꯤꯜꯂꯛꯏ꯫ ꯐꯤꯔꯨꯛ ꯈꯣꯝꯕꯤ ꯑꯍꯨꯝ ꯑꯗꯨꯅ ꯏꯀꯣꯏ ꯀꯣꯏꯁꯤꯟꯗꯨꯅ ꯊꯥꯕꯜ ꯆꯣꯡꯕ ꯍꯧꯔꯛꯏ꯫ ꯂꯩꯁꯅꯥꯗꯤ ꯋꯥ ꯉꯥꯡꯕ ꯊꯣꯛꯇ꯭ꯔꯤ, ꯂꯥꯎꯒꯦ ꯍꯥꯏꯕꯁꯨ ꯉꯝꯗ꯭ꯔꯤ꯫ ꯏꯈꯪ ꯈꯪꯍꯧꯗꯅ ꯐꯤꯔꯨꯛ ꯈꯣꯝꯕꯤ ꯑꯍꯨꯝ ꯑꯗꯨ ꯅꯠꯇꯅ ꯑꯇꯣꯞꯄ ꯌꯥꯝꯈ꯭ꯔꯕ ꯐꯤꯔꯨꯛ ꯈꯣꯝꯕꯤ ꯅꯨꯄꯤ 10ꯃꯨꯛꯁꯨ ꯄꯔꯦꯡ ꯁꯥꯅ ꯂꯩꯁꯅꯥꯒꯤ ꯃꯅꯥꯛ ꯇꯝꯅ ꯆꯪꯁꯤꯜꯂꯛꯏ꯫ ꯂꯩꯁꯅꯥꯒꯤ ꯃꯊꯛꯇ ꯈꯥꯒꯤ ꯂꯩꯍꯥꯎ ꯑꯉꯧꯕ ꯃꯌꯥꯝ ꯑꯃꯁꯨ ꯆꯥꯏꯁꯤꯜꯂꯛꯏ꯫ ꯂꯩꯁꯅꯥꯗꯤ ꯀꯩꯗꯧꯗꯣꯏꯅꯣ ꯍꯥꯏꯕ ꯍꯥꯏꯐꯝ ꯇꯧꯐꯝ ꯈꯪꯗꯦ꯫ ꯐꯤꯔꯨꯛ ꯈꯣꯝꯂꯤꯕꯁꯤꯡ ꯑꯗꯨꯅ ꯃꯍꯥꯛꯄꯨ ꯏꯀꯣꯏ ꯀꯣꯏꯁꯤꯟꯗꯨꯅ ꯁꯦꯟꯅꯗꯨꯅ ꯂꯩꯈ꯭ꯔꯦ꯫ ꯂꯩꯁꯅꯥ ꯃꯅꯥꯀꯣꯡ ꯃꯦꯟꯁꯤꯜꯂꯤ꯫ ꯅꯨꯄꯤꯁꯤꯡ ꯑꯗꯨꯅ ꯈꯦꯛ ꯂꯥꯎꯅ ꯅꯣꯛꯄ ꯃꯤꯅꯣꯛꯁꯤꯡ ꯑꯗꯨ ꯑꯁꯨꯝ ꯑꯁꯨꯝ ꯀꯟꯕ ꯍꯦꯟꯖꯤꯜꯂꯛꯏ꯫ ꯂꯩꯁꯅꯥ ꯀꯩꯗꯧꯒꯗꯕꯅꯣ ꯍꯥꯏꯕ ꯋꯥꯈꯜ ꯊꯣꯛꯇ꯭ꯔꯤ꯫ ꯃꯉꯣꯟꯗ ꯃꯌꯥꯝ ꯆꯪꯁꯤꯟꯗꯨꯅ ꯈꯥꯒꯤ ꯂꯩꯍꯥꯎ ꯑꯗꯨ ꯆꯥꯏꯁꯤꯟꯕ ꯂꯦꯞꯂꯝꯗꯦ꯫ ꯐꯤꯉꯧ ꯁꯦꯠꯄꯤ ꯐꯤꯔꯨꯛ ꯈꯣꯝꯕꯤ ꯅꯨꯄꯤꯁꯤꯡ ꯑꯗꯨꯒꯤ ꯃꯔꯛꯇ ꯑꯃꯅ ꯑꯁꯨꯝꯅ ꯍꯥꯏꯔꯛꯏ, "ꯅꯪꯗꯤ ꯂꯥꯏꯃꯟ ꯆꯪꯒꯗꯕ ꯀꯨꯏꯗ꯭ꯔꯕ ꯂꯩꯔꯥꯡꯅꯤ, ꯂꯩꯔꯥꯡ ꯂꯩꯈꯣꯛ ꯂꯣꯏꯒꯗꯕ꯫ ꯅꯪꯅ ꯑꯩꯈꯣꯏ ꯃꯌꯥꯝ ꯈꯨꯟꯗꯤꯟꯅꯔꯤꯉꯩꯁꯤꯗ ꯅꯨꯃꯤꯠ ꯆꯞ ꯌꯨꯡꯕ ꯃꯇꯝ ꯑꯗꯨꯗ ꯈꯥꯒꯤ ꯂꯩꯍꯥꯎ ꯃꯈꯣꯡꯗ ꯀꯔꯤꯒꯤ ꯆꯪꯉꯛꯏꯕꯅꯣ? ꯑꯁꯤꯗꯁꯨ ꯅꯠꯇꯦ, ꯀꯔꯤꯒꯤ ꯈꯥꯒꯤ ꯂꯩꯍꯥꯎ ꯃꯁꯥ ꯊꯤꯛꯏ? ꯅꯪꯅ ꯑꯩꯈꯣꯏꯗ ꯑꯌꯦꯠꯄ ꯄꯤꯕꯒꯨꯝ ꯑꯩꯈꯣꯏꯅꯁꯨ ꯅꯪꯒꯤ ꯅꯐꯝꯗ ꯑꯌꯦꯠꯄ ꯄꯤꯕ ꯇꯥꯕꯅꯤ꯫ ꯀꯔꯤꯒꯤꯅꯣ ꯅꯪꯅ ꯈꯥꯒꯤ ꯂꯩꯍꯥꯎ ꯃꯈꯣꯡꯗ ꯑꯩꯈꯣꯏꯒꯤ ꯑꯌꯥꯕꯁꯨ ꯌꯥꯎꯗ ꯆꯪꯂꯛꯂꯤꯕ ꯑꯗꯨ? ꯅꯪꯁꯨ ꯑꯩꯈꯣꯏꯒꯤ ꯏꯔꯛꯇ ꯇꯤꯟꯕ ꯇꯥꯕꯅꯤ꯫" ꯂꯩꯁꯅꯥ ꯐꯤꯔꯨꯛ ꯈꯣꯝꯕꯤ ꯅꯨꯄꯤ ꯑꯗꯨꯒꯤ ꯋꯥ ꯇꯥꯕꯗ ꯄꯥꯈꯠꯄꯣꯏ ꯀꯩꯕꯣꯏ ꯈꯨꯠꯁꯝꯅꯔꯤꯕꯁꯤꯡ ꯑꯗꯨꯒꯤ ꯃꯔꯛꯇ ꯁꯠ ꯂꯤꯠꯂꯒ ꯑꯃꯝꯕ ꯑꯗꯨꯗ ꯑꯃꯥꯡꯁꯪ ꯑꯗꯣꯝꯗ ꯊꯋꯥꯏ ꯃꯤ ꯀꯧꯈꯠꯄꯒꯤ ꯃꯍꯨꯠ ꯃꯅꯤꯡꯊꯣꯡ ꯑꯗꯣꯝꯗ ꯆꯦꯟꯁꯤꯜꯂꯛꯏ꯫ ꯑꯗꯨꯒ ꯊꯣꯡꯒꯤ ꯄꯣꯔꯣꯟ ꯑꯗꯨ ꯆꯦꯠꯅ ꯂꯣꯟꯁꯤꯟꯈ꯭ꯔꯦ꯫ ꯊꯣꯡꯖꯤꯜ ꯑꯗꯨꯗ ꯁꯣꯔ ꯊꯥꯕꯦꯠ ꯊꯥꯕꯦꯠ ꯍꯣꯜꯂꯒ ꯃꯤꯀꯨꯞ ꯈꯔ ꯋꯥꯈꯜ ꯇꯥꯗꯅ ꯐꯝꯈ꯭ꯔꯦ꯫ ꯂꯩꯁꯅꯥꯅ, "ꯀꯔꯤꯅꯣ? ꯍꯧꯖꯤꯛꯇ ꯑꯩꯒꯤ ꯏꯐꯝꯗ ꯅꯨꯄꯤ ꯃꯌꯥꯝ ꯑꯗꯨꯒꯤ ꯃꯔꯛꯇ ꯑꯃꯅ ꯍꯥꯏꯔꯝꯂꯤꯕꯁꯤꯡ ꯑꯗꯨ, ꯈꯥꯒꯤ ꯂꯩꯍꯥꯎ ꯍꯦꯛꯂꯨꯕ, ꯈꯥꯒꯤ ꯂꯩꯍꯥꯎ ꯃꯈꯣꯡ ꯆꯪꯂꯨꯕ, ꯑꯗꯨꯒ ꯀꯔꯤ ꯃꯔꯤ ꯂꯩꯅꯕꯅꯣ? ꯃꯈꯣꯏꯅ ꯑꯩꯉꯣꯟꯗ ꯌꯦꯠꯄꯒꯤ ꯃꯔꯝ ꯑꯁꯤ ꯃꯥꯅ ꯍꯥꯏꯔꯤꯕ ꯑꯗꯨꯅ ꯑꯆꯨꯝꯕ ꯑꯣꯏꯔꯝꯒꯗ꯭ꯔꯥ? ꯑꯩꯗꯤ ꯈꯪꯗꯦ꯫ ꯈꯥꯒꯤ ꯂꯩꯍꯥꯎ ꯃꯈꯣꯡ ꯑꯗꯨꯗ ꯀꯔꯤ ꯂꯩ ꯍꯥꯏꯕꯗꯤ ꯃꯁꯤꯕꯨ ꯈꯪꯂꯨꯗꯕ ꯑꯩꯒꯤ ꯏꯔꯥꯜ ꯑꯣꯏꯒꯗ꯭ꯔꯥ? ꯑꯆꯨꯝꯕ ꯑꯃꯗꯤ ꯊꯤꯗꯣꯛꯄ ꯇꯥꯔꯤ꯫ ꯈꯥꯒꯤ ꯂꯩꯍꯥꯎ ꯃꯈꯣꯡ ꯑꯗꯨꯗ ꯆꯪꯂꯨꯕꯗꯒꯤ ꯃꯈꯣꯏ ꯃꯌꯥꯝꯅ ꯑꯩꯒꯤ ꯏꯇꯨꯡ ꯑꯁꯤꯗ ꯏꯟꯅꯔꯛꯀꯗꯕꯁꯤ ꯀꯔꯤ ꯃꯔꯝꯒꯤꯅꯣ? ꯀꯌꯥꯃꯨꯛ ꯌꯥꯝꯅ ꯑꯩꯅ ꯑꯀꯥꯏꯕ ꯊꯕꯛ ꯇꯧꯔꯕꯒꯦ? ꯑꯁꯤ ꯈꯜꯂꯤ ꯂꯩꯁꯅꯥ ꯑꯗꯨ ꯋꯥꯈꯜ ꯈꯟꯈꯩ ꯈꯜꯂꯒ ꯃꯇꯥ ꯁꯇꯄ꯭ꯔꯤꯌꯥ ꯑꯗꯨ ꯅꯤꯡꯁꯤꯡꯉꯛꯏ꯫ ꯀꯔꯝꯕ ꯐꯤꯕꯝꯗ ꯂꯩꯔꯤꯕꯅꯣ ꯈꯜꯂꯛꯏ꯫ ꯊꯨꯅ ꯌꯥꯡꯅ ꯇꯨꯝꯐꯝ ꯀꯥ ꯑꯗꯨꯗ ꯆꯪꯉꯛꯏ꯫ ꯁꯇꯄ꯭ꯔꯤꯌꯥ ꯑꯗꯨ ꯏꯁꯤ ꯁꯤꯈꯩ ꯇꯨꯝꯗꯨꯅ ꯂꯩꯔꯝꯃꯤ꯫ ꯃꯈꯣꯡ ꯑꯗꯨꯁꯨ ꯄꯥꯏꯔꯒ ꯌꯦꯡꯂꯨꯕꯗ ꯑꯄꯣꯝꯕ ꯑꯗꯨ ꯈꯔ ꯃꯈꯩꯗꯤ ꯍꯟꯊꯕꯗꯧꯅ ꯇꯧꯔꯝꯂꯤ꯫ ꯂꯩꯁꯅꯥꯁꯨ ꯑꯀꯤꯕ ꯃꯔꯛ ꯑꯗꯨꯗ ꯇꯨꯝꯅꯤꯡꯕꯗꯤ ꯐꯥꯎꯔꯤꯕꯅꯤ꯫ ꯑꯗꯨꯕꯨ ꯇꯨꯝꯂꯨꯔꯒ ꯊꯪꯅꯕ ꯃꯤꯀꯨꯞꯇ ꯍꯧꯒꯠꯂꯛꯄ ꯃꯇꯝꯗ ꯀꯔꯤ ꯑꯣꯏꯒꯅꯤ ꯈꯜꯂꯨꯕꯗ ꯑꯋꯥꯕ ꯑꯃꯗꯤ ꯑꯗꯨꯃꯛ ꯑꯣꯏꯈ꯭ꯔꯦ꯫ ꯂꯩꯁꯅꯥ ꯋꯥꯍꯪꯇꯅ ꯃꯁꯥ ꯑꯗꯨ ꯄꯨꯡꯌꯣꯝ ꯌꯣꯝꯈ꯭ꯔꯦ꯫ ꯑꯍꯤꯡ ꯑꯗꯨ ꯀꯤꯅ ꯀꯤꯅ ꯑꯗꯨꯃꯛ ꯂꯣꯏꯁꯤꯟꯈ꯭ꯔꯦ꯫ ꯅꯣꯡ ꯉꯥꯜꯂꯛꯄꯗ ꯀꯦꯕꯤꯅ ꯁꯤꯗꯨꯅ ꯂꯩꯔꯝꯕ ꯑꯗꯨ, ꯃꯃꯥꯅ ꯍꯧꯒꯠꯂꯛꯄꯗ ꯐꯤꯁꯥꯀꯣꯜꯗ ꯁꯤꯗꯨꯅ ꯂꯩꯔꯝꯕ ꯑꯗꯨ ꯊꯦꯡꯅꯔꯤ꯫ ꯑꯀꯤꯕ ꯐꯤꯕꯝ ꯑꯃꯗ ꯀꯦꯕꯤꯒꯤ ꯃꯃꯥ ꯏꯟꯗꯨ ꯑꯗꯨꯅ ꯀꯞꯄ ꯇꯥꯕꯗ ꯂꯩꯀꯥꯏ ꯃꯤꯌꯥꯝ ꯑꯗꯨ ꯆꯪꯁꯤꯟꯗꯨꯅ ꯌꯦꯡꯅꯔꯛꯏ꯫ ꯀꯦꯕꯤ ꯑꯀꯤꯕ ꯑꯃꯒꯤ ꯃꯁꯛ ꯑꯣꯏ ꯇꯥꯗꯨꯅ ꯂꯩꯔꯝꯕ ꯃꯇꯧ ꯑꯗꯨ ꯎꯕꯗ ꯂꯩꯀꯥꯏ ꯃꯤꯌꯥꯝ ꯑꯗꯨ ꯉꯛꯆꯥꯟꯅꯈ꯭ꯔꯦ꯫ ꯃꯍꯥꯛꯀꯤ ꯃꯤꯁꯤ ꯑꯗꯨ ꯂꯩꯀꯥꯏ ꯃꯤꯌꯥꯝ ꯑꯗꯨ ꯆꯤꯡꯅꯕ ꯀꯌꯥ ꯑꯃꯅ ꯃꯁꯥ ꯑꯗꯨ ꯂꯥꯡꯒꯣꯏ ꯆꯟꯈ꯭ꯔꯦ꯫ ꯑꯗꯨꯕꯨ ꯀꯅꯥꯅꯁꯨ ꯀꯔꯤꯅꯣ ꯆꯞ ꯆꯥꯕꯗꯤ ꯍꯥꯏꯕ ꯉꯝꯗꯦ꯫ ꯀꯦꯕꯤꯒꯤ ꯑꯁꯤꯕ ꯃꯁꯥ ꯑꯗꯨ ꯑꯌꯨꯛ ꯑꯗꯨꯗ ꯄꯣꯠꯂꯣꯏꯈ꯭ꯔꯦ꯫ ꯂꯩꯁꯅꯥꯁꯨ ꯀꯦꯕꯤꯅ ꯐꯤꯕꯝ ꯆꯥꯗꯅ ꯁꯤꯕꯒꯤ ꯄꯥꯎ ꯑꯗꯨ ꯇꯥꯔꯤ꯫ ꯉꯔꯥꯡ ꯑꯊꯦꯡꯕ ꯐꯥꯎꯕ ꯃꯍꯥꯛꯀꯤ ꯐꯤꯁꯥꯈꯣꯜ ꯃꯈꯣꯜ ꯇꯥꯈꯤꯕ ꯑꯗꯨ, ꯑꯗꯨꯕꯨ ꯅꯣꯡꯉꯥꯜꯂꯛꯄꯁꯤꯗ ꯃꯇꯧ ꯀꯔꯝ ꯁꯤꯗꯨꯅ ꯂꯩꯔꯝꯂꯤꯕꯅꯣ? ꯑꯁꯤ ꯈꯜꯂꯨꯕꯗ ꯂꯩꯁꯅꯥ ꯑꯗꯨ ꯃꯥꯁꯨ ꯌꯥꯝꯅ ꯅꯨꯡꯉꯥꯏꯖꯔꯝꯗꯦ꯫ ꯁꯇꯄ꯭ꯔꯤꯌꯥꯁꯨ ꯃꯈꯣꯡ ꯇꯨꯁꯤꯜꯂꯨꯕ ꯑꯗꯨꯅ ꯃꯁꯥ ꯑꯗꯨ ꯏꯉꯝ ꯉꯝꯗꯅ ꯇꯨꯁꯣꯟ ꯃꯥꯟꯁꯣꯟꯅꯗꯨꯅ ꯌꯥꯇꯥꯗꯨꯅ ꯂꯩꯈ꯭ꯔꯦ꯫ ꯂꯩꯁꯅꯥ ꯑꯗꯨ ꯉꯁꯤꯗꯤ ꯀꯣꯅꯨꯡ ꯀꯥꯔꯔꯣꯏꯒꯦ ꯆꯞ ꯆꯥꯅ ꯂꯦꯞꯈ꯭ꯔꯦ꯫ ꯃꯇꯥ ꯁꯇꯄ꯭ꯔꯤꯌꯥꯁꯨ ꯅꯥꯗꯨꯅ ꯂꯩꯕꯗꯨꯗ, ꯑꯌꯨꯛ ꯑꯗꯨꯁꯨ ꯑꯗꯨꯃꯛ ꯆꯔꯥꯡ ꯈꯣꯏꯔꯥꯡꯅꯩ꯫ ꯅꯨꯃꯤꯗꯥꯡ ꯑꯗꯨꯗ ꯊꯋꯥꯏ ꯃꯤ ꯀꯧꯁꯤꯟꯕ ꯉꯝꯍꯧꯗ꯭ꯔꯕ ꯑꯗꯨ ꯑꯌꯨꯛ ꯅꯣꯡꯉꯥꯜꯂꯛꯄ ꯃꯇꯝ ꯑꯁꯤꯗ ꯃꯍꯥꯛ ꯃꯅꯤꯡ ꯊꯣꯛꯇꯨꯅ ꯑꯃꯥꯡꯁꯪꯒꯤ ꯊꯣꯡꯖꯤꯜ ꯃꯌꯥ ꯑꯗꯨꯗ ꯁꯇꯄ꯭ꯔꯤꯌꯥꯒꯤ ꯊꯋꯥꯏ ꯑꯗꯨ ꯀꯧꯁꯤꯟꯒꯦ ꯇꯧꯈ꯭ꯔꯤ꯫ ꯂꯩꯁꯅꯥ ꯊꯣꯡ ꯃꯄꯥ ꯑꯗꯨ ꯌꯧꯕꯗ ꯉꯔꯥꯡ ꯅꯨꯃꯤꯗꯥꯡꯗ ꯊꯦꯡꯅꯈꯤꯕ ꯊꯧꯗꯣꯛꯁꯤꯡ ꯑꯗꯨ ꯈꯪꯅꯤꯡ ꯅꯤꯡꯁꯤꯡꯉꯛꯏ꯫ ꯅꯤꯡꯁꯤꯡꯂꯨꯕꯗ ꯃꯁꯥ ꯑꯗꯨ ꯈꯧꯇꯛ ꯆꯥꯏ꯫ ꯑꯗꯨꯕꯨ ꯃꯍꯥꯛ ꯅꯝꯗꯨꯅ ꯊꯋꯥꯏ ꯃꯤ ꯀꯧꯈꯠꯂꯤ꯫ ꯑꯗꯨꯒ ꯃꯇꯥ ꯁꯇꯄ꯭ꯔꯤꯌꯥꯒꯤ ꯃꯅꯥꯛꯇ ꯆꯪꯁꯤꯜꯂꯛꯏ꯫ ꯈꯨꯖꯣꯛ ꯑꯍꯨꯝ ꯇꯧꯅ ꯃꯌꯥ ꯀꯥꯗꯨꯅ ꯄꯤꯊꯛꯏ꯫ ꯊꯋꯥꯏ ꯃꯤ ꯀꯧꯁꯤꯜꯂꯤꯕꯅꯤ ꯍꯥꯏꯗꯅ ꯂꯩꯁꯅꯥ ꯑꯗꯨꯗꯤ ꯋꯥꯈꯜ ꯆꯔꯥꯡꯅꯩ꯫ ꯑꯌꯨꯛ ꯑꯁꯤ ꯊꯕꯛ ꯏꯪꯈꯥꯡ ꯂꯣꯏꯅꯃꯛ ꯂꯣꯏꯁꯤꯟꯈ꯭ꯔꯦ꯫ ꯏꯃꯨꯡꯒꯤ ꯏꯔꯨ ꯃꯥꯏꯊꯖꯔꯒ ꯆꯥꯛꯈꯨꯝ ꯑꯗꯨꯗ ꯆꯥꯛ ꯊꯣꯡꯂꯤꯕꯅꯤ ꯂꯩꯁꯅꯥ ꯑꯗꯨ꯫ ꯁꯇꯄ꯭ꯔꯤꯌꯥꯗꯤ ꯃꯁꯥ ꯑꯗꯨ ꯉꯝꯗꯕꯒ ꯑꯍꯤꯡ ꯇꯨꯝꯁꯤꯠ ꯐꯥꯗꯕꯒ ꯅꯤꯡꯉꯥꯏꯗꯅ ꯑꯌꯨꯛ ꯑꯗꯨꯗ ꯇꯨꯝꯊꯈ꯭ꯔꯤ꯫ ꯑꯁꯣꯝꯗꯅ ꯈꯨꯜ ꯂꯩꯀꯥꯏ ꯑꯗꯨ ꯏꯔꯥꯡ ꯂꯥꯡꯈ꯭ꯔꯤ꯫ ꯃꯤꯁꯤꯡ ꯑꯗꯨ ꯃꯍꯩ ꯃꯍꯩ ꯉꯥꯡꯅꯩ, ꯁꯣꯟꯅꯩ꯫ ꯌꯥꯝꯅ ꯅꯨꯡꯉꯥꯏꯇꯅ ꯂꯩꯀꯥꯏ ꯑꯗꯨꯒꯤ ꯃꯤꯋꯥ ꯉꯥꯡꯅꯕꯤ ꯈꯔ ꯑꯃꯅ, "ꯀꯔꯤ ꯃꯤꯁꯤꯅꯣ ꯀꯦꯕꯤꯒꯤ ꯃꯤꯁꯤ ꯑꯁꯤꯕꯨ? ꯃꯃꯥꯏ ꯃꯃꯤꯠ ꯏꯁꯨꯛ ꯁꯨꯛꯄ ꯃꯈꯩ, ꯄꯣꯛꯅꯁꯨ ꯄꯨꯡꯉꯥꯎ ꯉꯥꯎꯈ꯭ꯔꯤ꯫ ꯃꯤꯒ ꯃꯥꯟꯅꯗꯦ ꯍꯥꯏꯕꯅꯤ꯫ ꯂꯥꯏꯑꯣꯛꯇꯤ ꯅꯣꯛꯂꯒ ꯁꯤꯕ ꯃꯥꯜꯂꯦ ꯍꯥꯏꯕꯅꯤ ꯃꯥꯒꯤ ꯃꯤꯁꯤꯁꯤ꯫ ꯃꯃꯥ ꯂꯨꯈ꯭ꯔꯥꯕꯤꯁꯤꯒꯤ ꯈꯜꯂꯨꯔꯒꯗꯤ ꯌꯥꯝꯅ ꯅꯨꯡꯉꯥꯏꯇꯦ꯫ ꯅꯥꯏꯇꯣꯝ ꯄꯣꯛꯆꯕꯤ ꯃꯆꯥꯅꯨꯄꯤ ꯑꯁꯤ ꯈꯛꯇꯅꯤ ꯂꯩꯈꯤꯗꯕ ꯑꯁꯤ꯫ ꯃꯃꯥ ꯑꯁꯤꯗꯤ ꯁꯣꯏꯗꯅ ꯉꯥꯎꯍꯧꯔꯒꯅꯤ꯫ ꯑꯉꯥꯎꯕꯤ ꯍꯥꯏꯕꯗꯣ ꯁꯣꯏꯗꯅ ꯑꯣꯏꯍꯧꯔꯒꯅꯤ꯫ ꯅꯨꯡꯉꯥꯏꯇꯦ꯫ ꯃꯤꯑꯣꯏꯕꯒꯤ ꯂꯥꯏꯕꯛ ꯍꯥꯏꯕꯁꯤ ꯇꯝꯕ ꯉꯝꯕ ꯅꯠꯇꯦꯀꯣ꯫" ꯅꯨꯄꯤ ꯑꯃꯅ, "ꯐꯤꯁꯥꯒꯣꯜꯗ ꯐꯤ ꯁꯥꯗꯨꯅ ꯂꯩꯖꯕꯁꯤ ꯁꯤꯕ ꯍꯧꯅꯗꯦ꯫ ꯃꯤꯁꯤꯁꯤ ꯌꯥꯝꯅ ꯆꯤꯡꯅꯩ꯫ ꯑꯩꯗꯤ ꯑꯈꯪ ꯑꯍꯩ ꯇꯥꯟꯅꯗꯨꯅ ꯃꯤꯁꯤ ꯑꯁꯤꯒꯤ ꯍꯧꯔꯛꯐꯝ ꯃꯔꯝ ꯑꯗꯨ ꯃꯨꯟꯅ ꯊꯤꯖꯤꯜꯍꯧꯕꯅ ꯐꯒꯅꯤ ꯈꯜꯂꯤ꯫" ꯅꯨꯄꯤ ꯑꯇꯣꯞꯄ ꯑꯗꯨꯅ ꯑꯃꯨꯛ ꯑꯁꯨꯝꯅ ꯍꯥꯏꯔꯛꯏ, "ꯈꯪꯗ꯭ꯔꯦ, ꯈꯪꯗ꯭ꯔꯦ꯫ ꯈꯨꯜ ꯂꯩꯀꯥꯏꯁꯤ ꯀꯔꯝꯅꯣ? ꯑꯩꯗꯤꯅꯦ, ꯇꯞꯅ ꯇꯞꯅ ꯁꯨꯝ ꯆꯤꯡꯅꯕ ꯍꯦꯟꯒꯠꯂꯛꯏꯗ꯫ ꯍꯤꯀꯥꯞ ꯂꯩꯀꯥꯞ ꯇꯧꯕ ꯍꯩꯕ ꯃꯤꯒ ꯂꯩꯔꯕ ꯖꯥꯠꯂꯣ? ꯁꯤꯔꯤꯕ ꯃꯤꯁꯤꯁꯤ ꯂꯩꯋꯥ ꯇꯤꯟꯋꯥꯅ ꯃꯔꯝ ꯑꯣꯏꯔꯒ ꯍꯥꯠꯄ ꯃꯤꯁꯤ ꯃꯥꯜꯂꯤ꯫" ꯂꯩꯁꯅꯥꯁꯨ ꯑꯁꯣꯝꯗ ꯃꯇꯥ ꯁꯇꯄ꯭ꯔꯤꯌꯥꯒ ꯃꯌꯨꯝꯗ ꯂꯩꯕꯅꯤꯅ ꯃꯍꯥꯛꯀꯤ ꯑꯋꯥꯠꯄ ꯑꯗꯨ ꯍꯪꯉꯤ꯫ ꯁꯇꯄ꯭ꯔꯤꯌꯥ ꯈꯣꯡ ꯅꯥꯕ ꯑꯗꯨꯗꯤ ꯈꯔ ꯐꯔꯤ, ꯑꯗꯨꯕꯨ ꯌꯥꯝꯅ ꯀꯟꯅ ꯍꯥꯟꯅꯒꯤ ꯃꯇꯧꯒꯨꯝ ꯈꯣꯡ ꯊꯥꯡꯕꯗꯤ ꯊꯣꯛꯇ꯭ꯔꯤ꯫ ꯂꯩꯁꯅꯥꯅ ꯁꯇꯄ꯭ꯔꯤꯌꯥ ꯑꯗꯨ ꯆꯥꯛ ꯄꯤꯖꯈ꯭ꯔꯤ꯫ ꯑꯗꯨꯕꯨ ꯃꯄꯥꯜꯗ ꯀꯞꯅ ꯂꯥꯎꯅꯕꯒꯤ ꯃꯈꯣꯜ ꯇꯥꯔꯤꯕ ꯑꯗꯨ ꯀꯅꯥ ꯀꯩꯗꯧꯕ ꯌꯥꯎꯔꯒꯦ ꯍꯥꯏꯗꯨꯅ ꯁꯇꯄ꯭ꯔꯤꯌꯥꯅ ꯍꯪꯂꯛꯏ꯫ ꯁꯇꯄ꯭ꯔꯤꯌꯥꯒꯤ ꯃꯐꯝꯗ ꯂꯩꯀꯥꯏ ꯑꯗꯨꯗ ꯂꯩꯕꯤ ꯆꯍꯤ ꯂꯦꯡꯒꯥ ꯃꯥꯟꯅꯕꯤ ꯃꯥꯒ ꯍꯧꯃꯤꯟ ꯀꯥꯃꯤꯟꯅꯕꯤ ꯈꯦꯕꯤ ꯑꯗꯨ ꯉꯔꯥꯡ ꯑꯍꯤꯡ ꯃꯤꯁꯤ ꯆꯥꯗꯅ ꯁꯤꯗꯨꯅ ꯂꯩꯔꯝꯕ ꯑꯗꯨ ꯄꯥꯎ ꯂꯣꯏꯅꯃꯛ ꯇꯝꯈ꯭ꯔꯤ꯫ ꯂꯩꯁꯅꯥꯒꯤ ꯋꯥꯗꯨ ꯇꯥꯕꯗ ꯁꯇꯄ꯭ꯔꯤꯌꯥ ꯈꯧꯇꯛ ꯆꯥꯏ꯫ ꯁꯇꯄ꯭ꯔꯤꯌꯥꯁꯨ ꯆꯥꯛ ꯆꯥꯕ ꯂꯣꯏꯗꯨꯅ ꯉꯥꯏꯍꯥꯛ ꯃꯥꯡꯒꯣꯜ ꯃꯆꯤ ꯑꯃꯗ ꯐꯝꯂꯤꯉꯩꯗꯅꯤ ꯀꯣꯅꯨꯡꯗꯒꯤ ꯁꯒꯣꯜ ꯂꯥꯟꯃꯤ ꯑꯃ ꯂꯥꯛꯏ꯫ ꯑꯗꯨꯒ ꯂꯩꯕꯥꯔꯤ ꯑꯅꯤꯃꯛ ꯁꯅꯥ ꯀꯣꯅꯨꯡꯗ ꯂꯥꯛꯇ꯭ꯔꯕꯗꯤ ꯀꯔꯤ ꯇꯧꯕ ꯌꯥꯎꯔꯒꯦ ꯄꯥꯎ ꯍꯪꯕ ꯂꯥꯛꯏ꯫ ꯁꯒꯣꯜ ꯂꯥꯟꯃꯤ ꯑꯗꯨ ꯂꯥꯛꯄ ꯎꯕꯗ ꯂꯩꯁꯅꯥ ꯑꯗꯨꯗꯤ ꯑꯉꯛꯄ ꯑꯃ ꯑꯣꯏꯈ꯭ꯔꯦ꯫ ꯁꯒꯣꯜ ꯂꯥꯟꯃꯤ ꯑꯗꯨꯅ ꯍꯥꯏꯔꯛꯏ, "ꯂꯩꯁꯅꯥ, ꯀꯩꯗꯧꯔꯦ? ꯀꯣꯅꯨꯡ ꯀꯥꯔꯛꯇ꯭ꯔꯕꯗꯤ?" ꯂꯩꯁꯅꯥ ꯀꯣꯅꯨꯡ ꯀꯥꯗꯕꯒꯤ ꯃꯔꯝ ꯃꯇꯥ ꯁꯇꯄ꯭ꯔꯤꯌꯥꯒꯤ ꯑꯣꯏꯔꯤꯕ ꯐꯤꯕꯝ ꯑꯗꯨꯒꯤ ꯋꯥꯔꯤ ꯑꯗꯨ, ꯊꯣꯛꯈꯤꯕ ꯊꯧꯗꯣꯛꯁꯤꯡ ꯑꯗꯨꯒꯤ ꯋꯥꯔꯤ ꯑꯗꯨ ꯂꯣꯏꯅꯃꯛ ꯂꯤꯔꯤ꯫ ꯁꯒꯣꯜ ꯂꯥꯟꯃꯤ ꯑꯗꯨꯅ, "ꯏꯕꯦꯝꯃ ꯂꯩꯕꯥꯔꯤ, ꯑꯁꯣꯝꯗꯗꯤ ꯀꯣꯅꯨꯡꯗ ꯏꯕꯦꯝꯃ ꯑꯅꯤꯃꯛ ꯂꯥꯛꯇ꯭ꯔꯦ ꯍꯥꯏꯗꯨꯅ ꯑꯃꯨꯛꯇ ꯑꯣꯏꯕ ꯂꯣꯏꯍꯧꯔꯦ꯫ ꯏꯕꯦꯝꯃ ꯑꯅꯤꯃꯛ ꯄꯨꯟꯅ ꯆꯠꯃꯤꯟꯅꯈꯤꯕꯅꯤ ꯍꯥꯏꯗꯨꯅꯁꯨ ꯄꯥꯎ ꯂꯧꯖꯕꯗ ꯇꯥꯖꯕꯅꯤ꯫ ꯑꯁꯤ ꯇꯥꯅ ꯂꯩꯕꯥꯔꯤ ꯑꯅꯤꯒꯤ ꯀꯔꯤ ꯈꯨꯗꯣꯡꯆꯥꯗꯕ ꯂꯩꯔꯒꯦ ꯍꯥꯏꯗꯨꯅ ꯄꯥꯎ ꯂꯧꯖꯒꯦ ꯂꯥꯛꯄꯅꯤ꯫ ꯑꯗꯨꯕꯨ ꯂꯨꯔꯤꯕꯗꯤ ꯏꯕꯦꯝꯃ ꯑꯃꯅ ꯃꯁꯥ ꯉꯝꯗ꯭ꯔꯗꯨꯅ ꯂꯩꯔꯕꯁꯨ, ꯏꯕꯦꯝꯃ ꯑꯃꯗꯤ ꯉꯥꯏꯍꯥꯛ ꯊꯦꯡꯂꯕꯁꯨ ꯊꯦꯡꯅ ꯀꯣꯅꯨꯡ ꯌꯧꯗꯕꯗꯤ ꯌꯥꯔꯣꯏ꯫ ꯉꯁꯤ ꯅꯨꯃꯤꯗꯥꯡ ꯁꯟꯙ꯭ꯌꯥ ꯑꯥꯔꯇꯤꯒꯤ ꯊꯧꯔꯝ ꯑꯃ, ꯑꯈꯟꯅꯕ ꯊꯧꯔꯝ ꯑꯃꯗꯤ ꯄꯥꯡꯅꯤ ꯍꯥꯏꯍꯧꯏ꯫ ꯀꯣꯅꯨꯡꯗ ꯂꯩꯁꯨ ꯑꯃꯠꯇ ꯂꯩꯍꯧꯗꯦ꯫ ꯊꯨꯅꯃꯛ ꯆꯠꯇꯕ ꯌꯥꯔꯣꯏꯅꯦ ꯏꯕꯦꯝꯃ꯫" ꯂꯩꯁꯅꯥ ꯁꯒꯣꯜ ꯂꯥꯟꯃꯤꯗꯨꯒꯤ ꯋꯥꯗꯨ ꯇꯥꯕꯗ ꯅꯥꯊꯩꯕ ꯉꯝꯗ꯭ꯔꯦ꯫ ꯅꯤꯡꯊꯧꯒꯤ ꯌꯥꯊꯪꯅꯤ, ꯃꯤꯒꯤ ꯃꯈꯥꯗ ꯂꯩꯔꯨꯕꯅ ꯍꯣꯏ ꯃꯥꯏ ꯍꯥꯏꯉꯝꯗꯦ꯫ ꯃꯇꯥ ꯁꯇꯄ꯭ꯔꯤꯌꯥꯒꯤ ꯃꯐꯝꯗ ꯃꯍꯥꯛ ꯀꯣꯅꯨꯡ ꯀꯥꯗꯕ ꯌꯥꯔꯔꯣꯏ ꯍꯥꯏꯔꯝꯃꯤ꯫ ꯀꯨꯏꯔꯛꯂꯣꯏ, ꯊꯨꯅ ꯍꯜꯂꯛꯀꯦ ꯍꯥꯏꯔꯒ ꯄꯨꯛꯃꯦꯟ ꯄꯥꯎꯃꯦꯟꯅꯔꯝꯂꯒ ꯁꯇꯄ꯭ꯔꯤꯌꯥꯕꯨ ꯆꯦꯛꯁꯤꯟꯅ ꯂꯩꯔꯝꯃꯨ ꯁꯤꯟꯅꯔꯝꯃꯤ꯫ ꯁꯇꯄ꯭ꯔꯤꯌꯥꯅ ꯍꯥꯏꯔꯛꯏ, "ꯏꯇꯥ ꯂꯩꯁꯅꯥ, ꯍꯣꯏ, ꯑꯩ ꯆꯦꯛꯁꯤꯟꯅꯕꯨꯗꯤ ꯂꯩꯔꯝꯒꯦ꯫ ꯑꯗꯨ ꯏꯇꯥ, ꯅꯪ ꯀꯨꯏꯔꯛꯀꯅꯨꯀꯣ, ꯊꯨꯅ ꯍꯜꯂꯛꯎ, ꯉꯟꯅ ꯍꯜꯂꯛꯎꯀꯣ꯫" ꯁꯒꯣꯜ ꯂꯥꯟꯃꯤ ꯑꯗꯨꯒ ꯂꯣꯏꯅꯗꯨꯅ ꯂꯩꯁꯅꯥ ꯑꯗꯨ ꯀꯣꯅꯨꯡ ꯀꯥꯈ꯭ꯔꯤ꯫ ꯉꯁꯤꯗꯤ ꯁꯒꯣꯜ ꯑꯗꯨ ꯇꯣꯡꯅ ꯆꯠꯄꯅ ꯊꯨꯅ ꯌꯥꯡꯅ ꯌꯧꯈ꯭ꯔꯦ ꯀꯣꯅꯨꯡ ꯑꯗꯨ꯫ ꯃꯥꯅ ꯀꯣꯅꯨꯡ ꯌꯧꯕꯗꯗꯤ ꯅꯨꯃꯤꯠ ꯆꯞ ꯌꯨꯡꯕ ꯃꯇꯝꯗ ꯌꯧꯈ꯭ꯔꯤ꯫ ꯑꯩꯒ꯭ꯌꯥꯚꯨꯁꯟꯅ ꯂꯩꯁꯅꯥꯒꯤ ꯂꯋꯥꯏ ꯂꯨꯇꯣꯟꯗ ꯂꯥꯛꯂꯛꯏ꯫ "ꯀꯩꯗꯧꯔꯤ ꯏꯕꯦꯝꯃ ꯂꯩꯁꯅꯥ? ꯂꯩꯕꯥꯔꯤ, ꯂꯩꯊꯤꯅꯤ ꯀꯥꯎꯕ ꯃꯈꯩ ꯀꯥꯅꯤꯡꯉꯒ ꯍꯦꯛꯇ ꯀꯥꯕ, ꯀꯥꯅꯤꯡꯗ꯭ꯔꯒ ꯇꯣꯛꯄꯗꯤ ꯃꯗꯨꯝꯅ ꯇꯧꯒꯗꯕ ꯅꯠꯇꯦꯀꯣ꯫ ꯅꯁꯥꯒꯤ ꯊꯕꯛꯇꯤ ꯅꯁꯥꯅ ꯃꯇꯝ ꯆꯥꯅ ꯇꯧꯕ ꯇꯥꯕꯅꯤ꯫ ꯀꯅꯥꯅ ꯂꯥꯛꯇꯅ ꯇꯧꯕꯤꯔꯒꯅꯤ ꯍꯥꯏꯕꯒꯤ ꯅꯣꯏꯕꯨ?" ꯂꯩꯁꯅꯥꯅ, "ꯑꯩꯒ꯭ꯌꯥ, ꯉꯁꯤꯗꯣ꯫" ꯑꯩꯒ꯭ꯌꯥꯚꯨꯁꯟꯅ, "ꯃꯈꯥ ꯇꯥꯔꯒꯅꯨ ꯏꯕꯦꯝꯃ, ꯅꯨꯃꯤꯠꯅ ꯑꯥ ꯋꯥꯇꯣꯟ ꯌꯧꯔꯛꯂꯤ꯫ ꯁꯦ, ꯁꯦ, ꯂꯩ ꯄꯣꯂꯥꯡꯁꯤ ꯄꯥꯏꯗꯨꯅ ꯂꯩ ꯊꯤꯔꯣ ꯆꯠꯂꯣ꯫ ꯈꯖꯤꯛꯇ ꯉꯥꯏꯔꯤ, ꯅꯨꯃꯤꯠꯁꯨ ꯃꯌꯨꯝ ꯆꯪꯒꯦ ꯍꯥꯏꯔꯛꯂꯒꯅꯤ꯫" ꯂꯩꯁꯅꯥꯁꯨ ꯋꯥ ꯃꯈꯥ ꯇꯥꯔꯝꯗ ꯂꯩ ꯄꯣꯂꯥꯡ ꯑꯗꯨ ꯄꯥꯏꯗꯨꯅ ꯅꯣꯡꯊꯣꯡꯕꯝꯒꯤ ꯏꯪꯈꯣꯜꯂꯣꯝꯗ ꯃꯍꯥꯛꯀꯤ ꯃꯊꯧ ꯑꯗꯨ ꯄꯥꯡꯕ ꯂꯥꯛꯏ꯫ ꯂꯩꯁꯅꯥ ꯅꯣꯡꯊꯣꯡꯕꯝꯒꯤ ꯏꯪꯈꯣꯜ ꯑꯗꯨ ꯃꯤꯠꯅ ꯀꯨꯞꯄꯗ ꯌꯧꯔꯛꯂꯤ꯫ ꯍꯥꯊꯨ ꯍꯥꯊꯨ ꯆꯠꯄꯗ꯫ ꯋꯥꯔꯤ ꯑꯁꯤꯒꯤ ꯇꯔꯨꯛꯁꯨꯕ ꯁꯔꯨꯛ ꯃꯇꯥꯡ ꯑꯁꯤ ꯂꯣꯏꯖꯔꯤ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯌꯨ꯫ ꯋꯥꯔꯤ ꯑꯁꯤꯒꯤ ꯃꯈꯥ ꯀꯔꯤ ꯀꯔꯝ ꯑꯣꯏꯔꯛꯄ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ꯫